Thaina mamangai ngallingi matamda ningthau parma leibak amagi khara manung hanjinba lam amada chahi amagi manungda leiba pikliba angang makhaibo numidangda hek bhutna chen khraga lebang saba lai phadibi oina thamlambagi thong amakhak kanna thokpadagi lam madugi thau puba loisangi thomi amana ningthauda asumna wakatlam ining thoi bungo nanai aina thau pujari balam ado bhutna angang chen khre haina wa lamna 어두 오이라버디 랄롭 싱어도 타독라가 무다도 판바 야드로 ining thoi bungo but phabadi hairun numidang hek yaropada angang nupidagi hendoktana nupa ahal phawba kana mata mapal thok ko phawba ngamnaba natri numit hek tabaga thong lon sinnaragani khangnari ba sening 아이 따닝데 랄롭 싱어도 타독트나 무다도 얌나 투나 파독나 바도 ining thau nanai bungak piu lalup amata but phaw haiba kana amata yadi karigumba akpa ya thang tau thabirak labaso thabak toklani haina loina kana amata yadre 파레 아두 오이바 따라가디 고농기 아캉 아이 까나노 카라가 얌나 투나 붓아도 파나바도 붓아드나 아둠나 또이나 아키 아캉 삐드나 레이라바디 아이 레바가 시부 까람나 레이가니 चलो याम न थुन चलो ahoy ining thau thaumi edu pakhatna non tharaga adumak thokhiram ning thau odu thaumi edu ne hek thokhibaga sor sang na hondoklaga ning thau oibra haiba boishi on thokna wakhreda mina di khangdabanina ning thau singhasan da nungaina 아하우버드 싸드나 뚱드나 힙드나 문득 문득다 야원드나 레이 하이네랑 거더리버니다 어두가 숨드나 레박이 와톡란톡 마땀 마시다 라와야세 어톡는 마이 홍 사리다 거이 asumna sonduna leiringai wakhal lama khanglak laklam aduna thongan on thoklaga khonjen kalapna 하이 나코이 까나레이 ining thau nanai ai leije चलो औजिमक असीब पानब निंथेम जाओदो माक पुकाउर चलो phagani ining thau has konung asida leiriba maibi mayam asina selna maron ma pamliba senjabi ngakta sina kari hinoni aina wa hongduk toriba siba atai bulai senjabi mayam asibo laitin butki maramdabo khangbu khanglam gadra khangdeni angamba karino nasinda murum soliba mayam adubo lairon dilon dimande masidaida senjabi kaina su kharapalle ibo nayam base handakti kuk yam sawa thabak ama thengnaren is aingonda bunayam bakai oi sinangbu pokpa yaribanine adugune loisang asida aina lerakliba se chahi kun mapung pharaklaban konunggi aruba mina panaba ngamdaba aruba ngaktanine kakna oina laina thabakta onthoklaga ningthaugi thogal tawriba se khangi yare nangi wathi warimdo yare taningda is oida padaba kaina se kuidribanine konunggi wangba asida but thoena tawdo but adu kanamatna laitaina bangamdrabada hey mai ba kakna oina nine but adu laitaina ribada asingro haisiba hoine mai ba kakna oigi tawba ngamba side lebak senba thungna iming chatlibanine adunara nangi namingbu amaktabok tajadribase adude aina ming khangba nungaitena khangandabanida kaya da mana nganglibano ba aina sum ai kaknao nong mukai da legene oja ai asom da leje ai yam thuna la kaigino oja pa kholam ta sige laune aina ngang thuluriba wajau siga ozana haidorabel siga
ꯆꯣ ꯑꯣꯖꯥꯒꯤ ꯄꯥꯈꯣꯟ ꯆꯠꯂꯣꯅꯦ ꯑꯗꯨꯀꯥꯟꯗ ꯑꯣꯖꯥꯅ ꯃꯕꯨꯛ ꯄꯦꯜꯂꯕꯗꯤ ꯑꯍꯩꯕ ꯄꯨꯝꯕ ꯇꯥꯛꯂꯝꯗꯧꯔꯤꯕꯅꯤꯅꯦ ꯀꯔꯤ ꯈꯥꯡꯗ ꯑꯣꯖꯥꯅꯤꯅ ꯇꯧꯔꯤꯁꯤꯅ ꯑꯩꯅ ꯁꯦꯕ ꯑꯣꯏꯔꯛꯂꯤꯕꯁꯦ ꯐꯅꯗꯤ ꯀꯨꯏꯔꯕꯅꯤ ꯂꯩꯋꯥ ꯑꯃꯗ ꯐꯥꯎꯕ ꯇꯝꯕꯤꯌꯨ ꯌꯥꯕ ꯅꯠꯇꯦꯕ ꯉꯁꯤ ꯐꯥꯎꯕꯗ ꯑꯁꯤ ꯍꯥꯏꯅ ꯃꯆꯤꯟꯅ ꯃꯨꯔꯨꯝ ꯁꯣꯟꯗꯨꯅ ꯆꯪꯈꯤꯔ ꯊꯧꯃꯤ ꯑꯗꯨꯁꯨ ꯃꯇꯧ ꯑꯗꯨꯗ ꯅꯣꯛꯃꯤ ꯇꯧꯗꯨꯅ ꯃꯥꯏꯕꯤ ꯂꯥꯏꯁꯪꯒꯤ ꯃꯅꯥꯛꯇ ꯆꯪꯂꯛꯂꯝ ꯃꯥꯏꯕꯤ ꯂꯥꯏꯁꯪ ꯊꯧꯃꯤ ꯑꯗꯨꯕꯨ ꯎꯕꯗ ꯍꯥꯟꯅ ꯃꯁꯛ ꯈꯪꯕ ꯑꯣꯏꯕꯅ ꯅꯣꯛꯃꯤ ꯇꯧꯗꯨꯅ ꯏꯆꯥ ꯏꯕꯨꯡꯉꯣ ꯀꯔꯤ ꯍꯥꯏꯅꯤꯡꯉꯤ ꯏꯃꯥ ꯏꯕꯦꯝꯃ ꯅꯆꯥꯁꯦ ꯏꯃꯥ ꯏꯕꯦꯝꯃꯒꯤ ꯊꯧꯖꯥꯜ ꯅꯠꯇ꯭ꯔꯕꯗꯤ ꯅꯆꯥꯒꯤ ꯑꯋꯥꯕ ꯀꯣꯛꯅꯕ ꯂꯝꯕꯤ ꯂꯩꯇ꯭ꯔꯦ ꯑꯗꯨꯅ ꯏꯃꯥꯗ ꯃꯇꯦꯡ ꯑꯃꯨꯛꯇ ꯄꯥꯡꯕꯤꯌꯨ ꯍꯥꯏꯅ ꯂꯥꯛꯆꯔꯤꯕꯅꯤ ꯏꯆꯥ ꯏꯕꯨꯡꯉꯣ ꯅꯪꯅ ꯄꯥꯝꯂꯤꯕꯗꯨ ꯑꯩ ꯈꯪꯂꯦ ꯑꯗꯨꯕꯨꯅꯦ ꯑꯩꯗꯤ ꯀꯣꯅꯨꯡ ꯑꯁꯤ ꯊꯥꯗꯣꯛꯇꯨꯅ ꯈꯛ ꯆꯠꯄ ꯌꯥꯗ꯭ꯔꯦꯅꯦ ꯀꯔꯤ ꯃꯔꯝꯒꯤꯅꯣ ꯏꯃꯥ ꯏꯕꯦꯝꯃ ꯏꯃꯥ ꯅꯠꯇꯅ ꯅꯆꯥꯒꯤꯗꯤ ꯀꯅꯥꯗ ꯍꯥꯏꯖꯔꯨꯅꯤ ꯀꯣꯅꯨꯡꯒꯤ ꯏꯕꯨꯙꯧ ꯏꯕꯦꯟꯊꯧ ꯑꯁꯤꯕꯨ ꯆꯍꯤ ꯑꯃꯒꯤ ꯑꯣꯏꯅ ꯂꯥꯏꯒꯤ ꯊꯧꯒꯜ ꯇꯧꯒꯗꯕ ꯂꯩꯔꯦ ꯊꯧꯒꯜ ꯑꯁꯤ ꯂꯣꯏꯗ꯭ꯔꯤꯕ ꯐꯥꯎꯕꯗꯤ ꯑꯩ ꯀꯣꯅꯨꯡꯁꯤ ꯊꯥꯗꯣꯛꯇꯨꯅ ꯃꯐꯝ ꯀꯩꯗ ꯆꯠꯄ ꯌꯥꯗ꯭ꯔꯦꯅꯦ ꯀꯝꯗꯧꯅꯤ ꯑꯗꯨꯗꯤ ꯁꯣꯝꯗꯅ ꯏꯅꯤꯡꯊꯧꯒꯤ ꯑꯀꯟꯕ ꯍꯨꯀꯨꯝꯅꯤ ꯈꯨꯟꯖꯥ ꯃꯤꯌꯥꯝꯒꯤ ꯋꯥꯀꯠꯅꯦ ꯑꯩꯁꯦ ꯀꯣꯛꯁꯤ ꯄꯨꯕ ꯐꯥꯎꯕ ꯉꯝꯗ꯭ꯔꯦ ꯁꯨꯝꯗꯧꯔꯣ ꯑꯩꯒꯤ ꯁꯦꯕꯣꯛ ꯑꯄꯥꯟꯕꯤꯒ ꯂꯣꯏꯅꯅ ꯆꯠꯂꯣ ꯃꯉꯣꯟꯗ ꯑꯩꯅ ꯌꯥꯅꯕ ꯍꯥꯏꯅꯔꯒꯦ ꯑꯗꯣ ꯏꯃꯥ ꯃꯥꯗꯤ ꯂꯩꯁꯥꯕꯤ ꯃꯆꯥ ꯅꯠꯇ꯭ꯔꯅꯦ ꯃꯇꯣꯝꯇ ꯀꯔꯝꯅ ꯌꯥꯅꯤ ꯑꯩ ꯀꯛꯅꯥꯎꯗꯅꯦ ꯍꯥꯏꯅꯒꯦ ꯀꯛꯅꯥꯎꯒ ꯄꯨꯟꯅ ꯆꯠꯃꯤꯟꯅꯒꯗꯕꯅꯤ ꯏꯃꯥ ꯏꯕꯦꯝꯃ ꯃꯗꯨꯃꯛꯇ ꯊꯧꯖꯥꯜꯕꯤꯔꯣ ꯅꯆꯥ ꯋꯥꯕꯅ ꯂꯣꯏꯔꯦ ꯈꯨꯟꯖꯥ ꯃꯌꯥꯝꯁꯨ ꯋꯥꯅꯕꯅ ꯂꯣꯏꯔꯦ ꯃꯆꯥ ꯃꯁꯨ ꯃꯥꯡꯈꯤꯕ ꯃꯌꯥꯝꯗꯨꯒꯤ ꯃꯤꯀꯞ ꯃꯤꯔꯥꯎꯈꯣꯜꯗ ꯑꯩ ꯈꯥꯡꯕ ꯉꯝꯗ꯭ꯔꯕꯅꯤ ꯏꯃꯥ ꯍꯥꯏ ꯇꯣꯝꯕꯤ ꯃꯆꯥ ꯅꯆꯦ ꯑꯄꯥꯟꯕꯤꯗꯣ ꯁꯣꯝꯗ ꯏꯃꯥꯅ ꯂꯥꯛꯇꯕ ꯌꯥꯗꯦ ꯍꯥꯏꯔꯨꯁꯨ ꯑꯩꯕꯨ ꯂꯣꯏꯕ ꯂꯃꯥꯕ ꯅꯅꯥꯏꯕꯨ ꯂꯣꯏꯕ ꯅꯤꯡꯊꯧ ꯅꯅꯥꯏ ꯑꯩꯕꯨ ꯀꯧꯕꯤꯕꯕꯨ ꯀꯔꯤ ꯑꯔꯨꯕ ꯋꯥꯐꯝ ꯂꯩꯕꯒꯤꯅꯣ ꯌꯥꯔꯦ ꯏꯗꯥꯏꯔꯦꯝ ꯐꯝꯐꯝ ꯂꯥꯡ ꯑꯁꯤꯗ ꯉꯥꯏꯍꯥꯛꯇ ꯐꯝ ꯑꯩꯒ ꯋꯥꯔꯤ ꯉꯥꯏꯍꯥꯛꯇ ꯁꯥꯁꯤ ꯌꯥꯖꯔꯦ ꯅꯤꯡꯊꯧ ꯂꯩꯃꯥꯏꯁꯤꯗ ꯑꯗꯨꯝ ꯏꯁꯦ ꯑꯩꯅ ꯐꯝꯃꯨ ꯍꯥꯏꯔꯕꯗꯤ ꯐꯝꯃꯨꯗꯅ ꯈꯟꯅꯒꯗꯕ ꯋꯥ ꯌꯥꯝꯅ ꯂꯩꯅꯦ ꯅꯪꯕꯣ ꯑꯍꯣꯏ ꯅꯤꯡꯊꯧ ꯌꯥꯅꯤ ꯅꯅꯥꯏꯗꯤ ꯍꯦꯛꯇ ꯆꯤꯡꯅꯗꯅ ꯆꯤꯡꯒꯣꯏꯕꯤꯌꯨ ꯁꯨꯝꯗꯧꯕꯅꯤ ꯈꯔ ꯃꯅꯨꯡ ꯍꯟꯖꯤꯟꯕ ꯂꯝ ꯑꯃꯗ ꯕꯨꯠꯅ ꯆꯍꯤ ꯐꯥꯗ꯭ꯔꯤꯕ ꯐꯥꯕꯗ ꯉꯥꯏꯔꯤꯕ ꯑꯉꯥꯡ ꯐꯥꯔꯒ ꯆꯥꯔꯦꯗꯅ ꯋꯥ ꯂꯥꯎꯅꯗꯅ ꯃꯌꯥꯝ ꯑꯁꯦ ꯌꯥꯝꯅ ꯑꯆꯧꯕ ꯋꯥꯊꯣꯛ ꯑꯃ ꯑꯣꯏꯔꯦꯗꯅ ꯋꯥꯀꯠ ꯊꯥꯡꯒꯠꯂꯝꯃꯤ ꯅꯠꯇꯦ ꯅꯪꯕꯨ ꯑꯩꯅ ꯍꯥꯏꯔꯤꯕ ꯑꯁꯤ ꯃꯨꯟꯅꯗꯤ ꯇꯥꯏꯀꯣ ꯑꯍꯣꯏ ꯇꯥꯖꯔꯤ ꯅꯤꯡꯊꯧ ꯋꯥꯐꯝ ꯑꯗꯨꯒꯤꯅꯤ ꯑꯩꯅ ꯅꯪꯕꯨ ꯃꯐꯝ ꯑꯁꯤꯗ ꯀꯧꯔꯤꯕꯁꯤ ꯅꯅꯥꯏ ꯑꯩꯒꯤꯗꯤ ꯃꯇꯥꯡ ꯑꯗꯨꯒ ꯀꯔꯤ ꯃꯔꯤꯕꯨ ꯅꯅꯥꯏ ꯑꯩꯅ ꯂꯝꯁꯤꯟꯕ ꯑꯃ ꯏꯉꯝ ꯉꯝꯗꯕꯒꯨꯝ ꯍꯦꯔꯥ ꯑꯇꯩ ꯅꯠꯇꯦꯗ ꯑꯩꯅ ꯈꯟꯕꯗ ꯕꯨꯠ ꯄ꯭ꯔꯦꯠ ꯍꯥꯏꯕꯁꯦ ꯀꯩꯁꯨ ꯂꯩꯇꯦ ꯍꯥꯏꯅ ꯈꯜꯂꯤ ꯑꯗꯨꯕꯨ ꯈꯜꯂꯤ ꯍꯥꯏꯗꯨꯅꯁꯨ ꯀꯔꯤꯒꯨꯝꯕ ꯂꯥꯏꯊꯣꯛꯂꯨꯔꯕꯗꯤ ꯂꯩꯄꯥꯛ ꯃꯤꯌꯥꯝꯅ ꯃꯈꯣꯏꯒꯤ ꯈꯟꯗꯦ ꯍꯦꯛꯇ ꯍꯥꯏꯅꯈꯤꯗꯧꯔꯤꯕꯅꯤ ꯑꯗꯨꯃꯛꯅ ꯃꯥꯏꯕꯤ ꯃꯈꯣꯏꯁꯤꯡ ꯈꯔꯕꯨ ꯊꯥꯔꯒꯦ ꯍꯥꯏꯗꯨꯅ ꯑꯩꯒꯤ ꯋꯥꯈꯜ ꯑꯁꯤꯅ ꯆꯞ ꯌꯨꯡꯅ ꯈꯜꯂꯤ ꯑꯗꯨꯕꯨ ꯃꯗꯨꯅ ꯑꯐꯣꯡꯕ ꯑꯣꯏꯅꯅꯤ ꯑꯔꯣꯟꯕ ꯑꯣꯏꯅ ꯂꯥꯟꯃꯤꯒꯤ ꯂꯨꯆꯤꯡꯕ ꯑꯃꯁꯨ ꯑꯩꯅ ꯊꯥꯒꯦ ꯍꯥꯏꯗꯨꯅ ꯈꯜꯂꯤ ꯑꯗꯨꯕꯨ ꯃꯤꯁꯛ ꯑꯗꯨꯒ ꯂꯣꯏꯅꯅ ꯂꯥꯏ ꯇꯤꯟ ꯑꯃꯗꯤ ꯑꯁꯤ ꯑꯅꯥ ꯈꯨꯗꯤꯡꯕꯨ ꯃꯨꯟꯅ ꯈꯪꯕ ꯅꯍꯥꯛꯄꯨꯁꯨ ꯑꯩꯅ ꯂꯥꯟꯃꯤꯒꯤ ꯂꯨꯆꯤꯡꯕ ꯑꯗꯨꯒ ꯊꯥꯕ ꯄꯥꯝꯃꯤ ꯑꯗꯨꯅ ꯅꯪꯅ ꯋꯥꯐꯝ ꯑꯁꯤꯗ ꯀꯔꯤ ꯈꯜꯂꯤꯕꯒꯦ ꯏꯅꯤꯡꯊꯧ ꯅꯅꯥꯏ ꯑꯩꯈꯣꯏꯅ ꯍꯤꯡꯖꯔꯤꯕ ꯑꯁꯤꯗꯤ ꯏꯅꯤꯡꯊꯧꯒꯤ ꯊꯧꯖꯥꯜꯗꯒꯤꯅꯤꯗꯣ ꯏꯅꯤꯡꯊꯧꯅ ꯑꯁꯤꯃ ꯍꯥꯏꯅ ꯄꯤꯕꯤꯕ ꯊꯧꯗꯥꯗ ꯅꯅꯥꯏ ꯑꯩꯍꯥꯛꯅ ꯍꯤꯛꯇꯣꯛꯆꯕ ꯏꯇꯤꯛ ꯅꯠꯆꯗꯦ ꯏꯁꯦ ꯑꯩꯅ ꯍꯥꯏꯕꯗꯤ ꯑꯍꯛꯄ ꯍꯨꯀꯨꯝ ꯑꯃ ꯑꯣꯏꯅ ꯑꯗꯨꯝꯅ ꯍꯥꯏꯕ ꯅꯠꯇꯦꯅꯤ ꯅꯉꯣꯟꯗ ꯅꯁꯥꯒꯤ ꯑꯄꯥꯝ ꯄꯥꯝꯗ
ꯃꯣꯠ ꯑꯗꯨꯕꯨ ꯍꯪꯂꯤꯕꯅꯤꯅꯦ ꯅꯅꯥꯏ ꯑꯩꯒꯤꯗꯤ ꯀꯩꯁꯨ ꯊꯣꯏꯅ ꯄꯥꯝꯖꯗꯕ ꯂꯩꯇꯦꯗꯣ ꯏꯅꯤꯡ ꯊꯧꯅ ꯊꯧꯖꯥꯜꯕꯤꯗꯨꯅ ꯅꯅꯥꯏ ꯑꯩꯒꯤ ꯊꯧꯔꯝ ꯊꯧꯗꯥ ꯁꯤꯟꯅꯕꯤꯔꯛꯄ ꯑꯁꯤꯅ ꯍꯦꯟꯅ ꯄꯦꯟꯖꯔꯦ ꯐꯔꯦ ꯅꯍꯥꯛꯅ ꯑꯗꯨꯝꯅ ꯍꯥꯏꯔꯕꯗꯤ ꯂꯥꯟꯃꯤꯒꯤ ꯂꯨꯆꯤꯡꯕ ꯑꯃꯒ ꯄꯨꯟꯅ ꯅꯍꯥꯛ ꯆꯠꯅꯕ ꯁꯦꯝ ꯁꯥꯔꯣ ꯅꯄꯣꯠꯅ ꯆꯩ ꯌꯨꯝꯁꯤꯟꯖꯔꯨꯔꯣ ꯐꯒꯅꯤ ꯅꯤꯡꯊꯧ ꯑꯗꯨꯗꯤ ꯅꯅꯥꯏ ꯑꯩꯍꯥꯛ ꯑꯃꯨꯛ ꯌꯥꯔꯦ ꯑꯁ ꯑꯩꯗ ꯇꯜꯂꯦ ꯃꯣꯏ ꯅꯨꯄꯤ ꯉꯥꯏꯕꯁꯤꯃ ꯑꯣꯏꯔꯦ ꯑꯩꯅ ꯈ꯭ꯋꯥꯏꯗꯒꯤ ꯈꯣꯏꯗꯧ ꯁꯥꯎꯒꯠꯄ ꯑꯁꯤ ꯏꯁꯦ 이보 누피 오이비 모이디 몬제비 답제비 아드나 누파 오이바 이코이나 카랑 아이바 아이브세 마혹사니네 ꯑꯣ ꯑꯗꯨꯒꯤ ꯋꯥꯍꯩꯗꯨꯗꯅꯤꯅꯦ ꯑꯩꯅ ꯁꯨꯡꯌꯥ ꯌꯥꯅꯤꯡꯗ꯭ꯔꯤꯕꯁꯦ ꯀꯩꯒꯤꯅꯣꯅꯦ ꯅꯪꯅ ꯑꯗꯨꯛ ꯀꯟꯊꯤ ꯊꯣꯡꯅ ꯁꯥꯎꯅꯤꯡꯂꯤꯗꯣ ꯃꯣꯏꯗꯤꯅꯦ ꯃꯆꯤꯟꯗ ꯑꯩꯈꯣꯏꯗꯤ ꯁꯣꯟꯖꯕꯤꯅꯤ ꯇꯞꯆꯕꯤꯅꯤ ꯀꯥꯏꯅ ꯄꯪꯍꯥꯏꯗ ꯍꯥꯏꯕꯅꯤꯅꯦ ꯑꯗꯨꯒ ꯇꯧꯊꯣꯔꯛꯄꯗꯅ ꯃꯁꯤꯗꯩꯗ ꯃꯤ ꯍꯥꯠꯄ ꯉꯥꯛꯇꯅꯤ ꯃꯈꯣꯏꯅ ꯇꯧꯊꯣꯔꯛꯀꯗꯧꯔꯤꯕ ꯑꯁꯤ ꯅꯠꯇꯦ ꯅꯪꯒꯤꯁꯤꯕꯣ ꯅꯨꯄꯤꯅꯒ ꯀꯔꯤ ꯑꯀꯥꯏꯕ ꯇꯧꯔꯝꯂꯒꯦ ꯑꯗꯨꯛ ꯀꯟꯊꯤ ꯊꯣꯛꯂꯤꯗꯨꯕꯣ ꯉꯁꯤ ꯄꯥꯈꯪ ꯑꯩꯅ ꯑꯃꯥꯏꯕ ꯑꯣꯏꯗꯅ ꯅꯨꯡꯁꯤ ꯂꯦꯜꯂꯤꯕ ꯑꯁꯦ ꯇꯝꯊꯤꯕꯤ ꯃꯤꯑꯣꯠꯄꯤ ꯅꯨꯄꯤ ꯑꯃ ꯊꯦꯡꯅꯔꯨꯕꯅꯅꯤ ꯑꯗꯨꯅ ꯑꯩꯗꯤ ꯅꯨꯄꯤ ꯍꯥꯏꯕ ꯖꯥꯠꯁꯦ ꯑꯃꯠꯇ ꯊꯥꯖꯕ ꯉꯝꯗ꯭ꯔꯕꯅꯤ 이세 năng 와도 마카 따게 핵도보다 마카 따부가 아무튼 남대 아빤비나 락나 콘젠 깔랍나 ꯇꯥ ꯀꯛꯅꯥꯎꯒꯤ ꯍꯧꯅꯕꯤ ꯃꯥꯒꯤ ꯊꯥꯏꯅꯒꯤ ꯋꯥꯔꯤꯗꯣ ꯑꯃꯨꯛ ꯊꯤꯒꯪ ꯄꯣꯛꯊꯣꯛꯄ ꯍꯧꯔꯛꯂꯕ꯭ꯔꯥ ꯑꯣ 이베ꯃꯅ ꯊꯨꯅ ꯂꯥꯛꯂꯕꯗꯤ ꯀꯩꯁꯨ ꯊꯤꯉꯥꯡꯒ ꯑꯃꯠꯇ ꯄꯣꯛꯊꯣꯛꯄ ꯅꯪꯂꯣꯏꯗꯕꯅꯤꯅꯦ ꯏ ꯑꯩꯗꯤ ꯀꯥꯏꯗꯒꯤ ꯂꯥꯏꯁꯨ ꯅꯠꯇꯅ ꯅꯣꯏꯅ ꯆꯠꯁꯦ ꯍꯥꯏꯔꯒ ꯍꯦꯛꯇ ꯀꯃꯥꯏ ꯂꯣꯏꯁꯤꯜꯂꯒ ꯊꯣꯛꯂꯛꯄ ꯌꯥꯗꯧꯔꯤꯒꯦ ꯑꯩꯅ ꯌꯥꯔꯤꯕ ꯑꯁꯤꯅ ꯀꯝꯗꯧꯔꯤꯕ ꯑꯗꯨꯕꯨꯗꯤ ꯇꯥꯗꯅ ꯅꯨꯄꯥꯅꯤꯗꯅ ꯐꯤ ꯑꯃꯅꯤ ꯊꯣꯛ ꯉꯥꯕꯣꯡꯗ ꯌꯣꯝꯁꯤꯜꯂꯒ ꯌꯥꯏꯗꯣ ꯑꯗꯨ ꯅꯠꯇꯦ ꯅꯨꯄꯤ ꯑꯩꯈꯣꯏꯗꯤꯅꯦ ꯃꯁꯤꯗ ꯁꯦꯠꯅꯕ ꯆꯥꯅꯕ ꯃꯥꯏꯗ ꯃꯤꯠꯇ ꯇꯩꯅꯕ ꯌꯦꯛꯅꯕ ꯑꯗꯨꯅ ꯈꯔ ꯈꯖꯤꯛ ꯀꯨꯏꯕꯅꯤ ꯀꯩꯅꯣ ꯏꯁ ꯑꯁꯨꯛ ꯌꯥꯝꯕ ꯃꯌꯥꯝ ꯑꯗꯨꯕꯨ ꯄꯨꯗ꯭ꯔꯕꯗꯤ ꯌꯥꯗ꯭ꯔꯕ ꯅꯪꯕꯣ ꯌꯥꯗꯕꯒꯤꯅꯤ ꯄꯨꯔꯤꯁꯦ 야래 너희 애니만 옛날에는 야래 또 없고 쌌나봐 떠오르시 ꯀꯩꯅꯣ ꯈꯣꯡꯅ ꯆꯠꯇꯧꯔꯤꯕ꯭ꯔꯣ ꯑꯩꯅ ꯄꯨꯗꯧꯔꯤꯕ ꯄꯣꯠ ꯌꯥꯝꯁꯤꯒ ꯀꯔꯥꯏꯅꯣꯅꯦ 그라이도네 ꯅꯪꯗꯤ ꯑꯁꯨꯛ ꯌꯥꯝꯕ ꯄꯣꯠꯌꯣꯝ ꯌꯣꯝꯂꯤꯕ ꯑꯁꯤꯗꯤ ꯅꯠꯇꯦ ꯅꯪꯒꯤ ꯋꯥꯈꯜꯗ ꯌꯨꯝ ꯍꯣꯡꯕ ꯑꯣꯏꯅꯒ ꯈꯜꯂꯨꯔꯕ ꯁꯤꯕꯣ ꯀꯩꯅꯣꯗ ꯌꯨꯝ ꯍꯣꯡꯕ ꯑꯣꯏꯔꯗꯤꯅꯦ ꯀꯅꯥꯒꯤ ꯁꯟꯄꯣꯠ ꯑꯅꯤ ꯑꯍꯨꯝꯒꯤ ꯄꯣꯠ ꯑꯩꯅ ꯍꯣꯟꯗꯧꯔꯤꯕꯁꯦ ꯑꯁꯤꯗꯤ ꯁꯨꯞꯅꯒꯤ ꯂꯥꯡꯐꯩꯗ ꯁꯦꯠꯅ ꯆꯥꯅꯕ ꯈꯔꯗꯅꯤ 야래 야는 옛날에는 아이는 산가리라 까이노 아마 넥라게 ꯑꯗꯨꯗꯤ ꯑꯉꯝꯕ ꯀꯨꯏꯅ ꯆꯪꯂꯣꯏꯗ꯭ꯔꯣ ꯅꯈꯣꯏꯒꯤ ꯈꯨꯜꯗꯨꯁꯨ ꯌꯥꯝꯅ ꯂꯥꯞꯄꯤ ꯍꯥꯏ ꯑꯁ ꯑꯩꯗꯤ ꯂꯝꯍꯥꯡ ꯇꯨꯃꯥꯡꯗ ꯑꯍꯤꯡ ꯌꯥꯔꯦꯛꯄꯗꯤ ꯀꯤꯖꯩꯀꯣ ꯉꯥꯡꯉꯤꯍꯦ ꯏꯕꯦꯝꯃ ꯅꯪꯁꯨ ꯍꯥꯏꯐꯦꯠ 야래 아이네 사골가리 뭐또 와이로키기 ꯈꯣꯡꯅ ꯑꯗꯨꯝ ꯆꯠꯂꯁꯨ ꯌꯥꯕꯁꯤꯗ ꯃꯁꯛ ꯃꯇꯧ ꯐꯖꯕꯤ ꯏꯅꯥ ꯈꯨꯟꯕꯤ ꯅꯨꯄꯤꯒꯤ ꯃꯇꯧꯒ ꯑꯃꯨꯛ ꯇꯝꯂꯗꯅ ꯆꯠꯂꯣꯍꯦ ꯅꯪꯅ ꯀꯔꯤ ꯈꯪꯉꯗꯅ ꯅꯕꯦꯝ ꯑꯩꯅ ꯏꯅꯥ ꯈꯨꯟꯕꯤ ꯐꯖꯕꯤ ꯅꯨꯄꯤꯒꯤ ꯃꯇꯧ ꯇꯝꯕꯗꯒꯤ ꯁꯅꯥꯏꯕꯨꯡꯉꯣꯁꯨ ꯁꯟ ꯒꯥꯔꯤꯒ ꯇꯣꯡꯗꯅ ꯅꯨꯡꯉꯥꯏꯅ ꯆꯠꯄ ꯐꯪꯖꯗꯧꯔꯤꯗꯣ ꯈꯪꯂꯕ ꯅꯕꯦꯝ ꯑꯩꯅ ꯍꯥꯏꯗ꯭ꯔꯗꯤ ꯅꯈꯣꯡ ꯈꯨꯅꯤꯡ ꯀꯥꯏꯕꯗꯣ ꯂꯩꯕꯥꯛꯇ ꯊꯥꯗꯅ ꯆꯠꯄꯗ ꯑꯀꯥꯏꯕ ꯃꯄꯥꯗꯨꯗ ꯅꯨꯡ ꯆꯪꯉꯤ ꯈꯪꯗ꯭ꯔꯤ ꯏꯁ ꯃꯆꯤꯟꯗꯤ ꯀꯕꯣꯛ ꯄꯣꯛꯄꯗꯧꯅ ꯍꯦꯛꯇ ꯕꯤꯗ꯭ꯔꯦꯡ ꯈꯞꯊꯩꯅꯦ ꯍꯣ ꯈꯞꯅꯤꯌꯦ ꯑꯩꯗꯤ ꯂꯦꯞꯇꯅ ꯑꯗꯨꯝ ꯈꯞꯊꯅꯤ ꯆꯤꯟ ꯄꯥꯜꯂꯤꯁꯦ ꯉꯥꯡꯅꯕꯅꯤ ꯉꯥꯡꯅꯕ ꯑꯗꯨꯅ ꯑꯩꯗꯤ ꯉꯥꯡꯈꯤꯗꯧꯔꯤ ꯑꯩꯗꯤ ꯄꯦꯟꯅ ꯉꯥꯡꯈꯤꯅꯤ ꯇꯧꯔꯤꯁꯦ ꯃꯁꯛ ꯑꯁꯤꯒ ꯆꯤꯟ ꯄꯥꯜꯂꯤꯁꯤ ꯉꯥꯡꯅꯕꯅꯤ ꯀꯥꯏꯅ ꯍꯩ ꯆꯤꯟ ꯄꯥꯜꯂꯤꯁꯤ ꯆꯥꯅꯕꯅꯤꯅꯦ ꯆꯥꯅꯕ ꯅꯪꯉꯣꯟꯗ ꯀꯅꯥ ꯍꯥꯏꯒꯦ ꯆꯤꯟ ꯄꯥꯜꯂꯤꯁꯤ ꯉꯥꯡꯅꯕꯅꯦꯅ ꯀꯅꯥꯅ ꯍꯥꯏꯒꯦꯕ ꯍꯣ ꯑꯩꯅ ꯍꯥꯏꯔꯤꯕ ꯆꯤꯟ ꯄꯥꯜꯂꯤꯁꯦ ꯆꯥꯅꯕ ꯅꯠꯇꯦ ꯉꯥꯡꯅꯕꯅꯤ ꯉꯥꯡꯅꯕ ꯈꯪꯉꯕ ꯀꯅꯥ ꯍꯥꯏꯕ ꯅꯠꯇꯦꯅꯦ 이베마 ꯆꯥꯅꯕꯅꯤꯅꯦ ꯉꯥꯡꯅꯕ ꯅꯠꯇꯤꯌꯦ ꯅꯪꯅ ꯀꯔꯤ ꯈꯪꯉꯗꯅ 이세 야래니 너희 애니 보세 세세 사골가리 뿌락라버니 투나 까칼로 콩사나봐 떡시 너희 애니나 좀 예나다나 라이라버디 마땀세 소이드는 탱징크란 람항 렉바타르 ꯌꯥꯅꯤ ꯑꯉꯝꯕ ꯑꯩꯈꯣꯏ ꯌꯦꯠꯅꯖꯔꯔꯣꯏ ꯁꯒꯣꯜ ꯒꯥꯔꯤꯗ ꯀꯥꯈꯠꯆꯔꯒꯦ ꯑꯁꯤ ꯍꯥꯏꯔꯒ ꯀꯛꯅꯥꯎꯗ ꯃꯃꯤꯠ ꯑꯗꯨ ꯄꯩꯅ ꯌꯦꯡꯂꯝ ꯑꯗꯨꯒ ꯅꯪ ꯍꯥꯏꯒꯨꯝ ꯏꯪꯒꯤꯠ ꯇꯧꯔꯝꯂꯒ ꯁꯒꯣꯜ ꯒꯥꯔꯤ ꯃꯊꯛ ꯑꯗꯨꯗ ꯀꯥꯈꯠꯈꯤꯔꯝ
ꯀꯛꯅꯥꯎꯗꯤ ꯇꯟꯗꯦ ꯃꯥꯟꯗꯦ ꯇꯧꯗꯅ ꯑꯗꯨꯝ ꯂꯦꯞꯂꯒ ꯂꯩꯕ ꯑꯗꯨꯗ ꯅꯪꯁꯨ ꯀꯥꯔꯣꯗꯅ. ꯀꯛꯅꯥꯎꯁꯨ ꯑꯗꯨꯃꯛ ꯀꯥꯈꯠꯈꯤꯔꯝꯃꯤ. ꯑꯁꯨꯝꯅ ꯊꯧꯃꯤ ꯑꯗꯨꯁꯨ ꯀꯥꯈꯠꯇꯨꯅ ꯇꯣꯡꯂꯕ ꯃꯇꯨꯡ ꯁꯒꯣꯜ ꯒꯥꯔꯤ ꯊꯧꯕ ꯑꯗꯨꯗ ꯁ꯭ꯋꯥ ꯍꯥꯏꯅ ꯁꯒꯣꯜ ꯑꯗꯨꯕꯨ ꯊꯥꯗꯨꯅ ꯁꯒꯣꯜ ꯒꯥꯔꯤ ꯑꯗꯨ ꯊꯧꯔꯒ ꯆꯠꯈꯤꯔꯝꯃꯤ. ꯂꯥꯟꯃꯤꯒꯤ ꯂꯨꯆꯤꯡꯕ ꯍꯥꯏꯗꯨꯅ ꯊꯧꯒ꯭ꯂꯦꯟ ꯍꯥꯏꯕ ꯑꯗꯨꯗ ꯑꯣꯏꯔꯝꯗ꯭ꯔꯕꯗꯤ ꯐꯅꯤꯗꯀꯣ. ꯀꯩꯅꯣ ꯁꯣꯜꯂꯤꯗꯨꯅ? ꯀꯩꯁꯨ ꯅꯠꯇꯦꯗ. ꯑꯦ, ꯀꯩꯒꯤꯅꯣ ꯅꯪꯅ ꯑꯗꯨꯛ ꯄꯥꯈꯠꯂꯤꯗꯨꯅ? ꯑꯩꯕꯣ ꯄꯥꯈꯠꯇꯦꯗ. ꯂꯨꯆꯤꯡꯕꯕꯨ ꯁꯣꯝꯗ ꯏꯅꯤꯡꯊꯧꯅ ꯅꯪꯒ ꯂꯣꯏꯅꯅ ꯁꯤꯟꯊꯥ ꯑꯃ ꯄꯥꯡꯊꯣꯛꯂꯨꯆꯣꯗꯅ ꯅꯪꯕꯨ ꯂꯣꯏꯔꯕ꯭ꯔꯥ ꯍꯥꯏꯗꯨꯅ ꯍꯪꯕ ꯂꯥꯛꯂꯤꯕꯅꯤꯅꯦ. ꯑꯁ ꯂꯣꯏꯔꯦꯗꯅ. ꯃꯁꯤꯒꯤ ꯃꯤꯁꯤꯒ ꯆꯠꯃꯤꯟꯅꯕ ꯇꯥꯔꯕꯣ ꯑꯩꯕꯣ? ꯍꯥ? ꯀꯔꯤꯅꯣ ꯅꯪꯅ ꯍꯥꯏꯔꯤꯗꯨꯕꯣ? ꯀꯩꯁꯨ ꯍꯥꯏꯗꯦ. ꯑꯩꯁꯨ ꯂꯣꯏꯁꯟꯕ ꯂꯣꯏꯔꯦ ꯍꯥꯏꯕꯅꯤꯗ. ꯑꯣꯍꯣ, ꯐꯔꯦ ꯐꯔꯦ. ꯑꯗꯨꯗꯤ ꯈꯣꯡꯁꯥꯟꯅꯕ ꯇꯧꯔꯁꯤ. ꯍꯣꯏ ꯍꯣꯏ. ꯍꯥꯏ, ꯀꯩꯅꯣ ꯅꯪꯅ ꯏꯁꯨꯛ ꯁꯨꯛꯊꯣꯛꯂꯤꯕ ꯑꯗꯨꯅ ꯅꯪꯕꯨ ꯅꯈꯣꯡꯒ ꯍꯥꯝꯅꯤꯡꯂꯤꯕ꯭ꯔꯣ? ꯍꯥꯝꯅꯤꯡꯗꯦꯗ. ꯅꯠꯇꯦꯅꯤ, ꯅꯪꯒꯤꯁꯤꯕꯨ ꯑꯩꯒ ꯆꯠꯃꯤꯟꯅꯕ ꯇꯟꯕꯒꯤꯔ? ꯅꯠꯇꯦꯗ. ꯇꯜꯂꯁꯤꯕꯣ, ꯈꯔ ꯈꯥꯡꯉꯨ. ꯏꯅꯤꯡꯊꯧꯒꯤ ꯌꯥꯊꯪꯅꯤ, ꯍꯤꯛꯇꯣꯛꯄ ꯌꯥꯗꯕꯅ ꯋꯥꯔꯁꯨ ꯋꯥꯅ ꯈꯥꯡꯕ ꯇꯥꯔꯦꯀꯣ. ꯍꯣꯏ ꯍꯣꯏ. ꯑꯗꯨꯅꯤꯗꯅ ꯅꯨꯄꯥ ꯃꯆꯥ ꯍꯥꯏꯁꯤꯗꯤ. ꯑꯁꯨꯝꯅ ꯊꯧꯂꯦꯟꯅ ꯑꯍꯜ ꯂꯃꯟ ꯁꯥꯗꯨꯅ ꯅꯤꯡꯊꯦꯝꯖꯥꯎꯒꯤ ꯄꯥꯝꯕꯣꯝꯗ ꯄꯣꯞ ꯄꯣꯞ ꯂꯥꯎꯅ ꯊꯥꯕꯤꯔꯝꯃꯤ. ꯑꯗꯨꯒ ꯆꯠꯄ ꯍꯧꯈꯤꯔꯝꯃꯤ. ꯅꯤꯡꯊꯦꯝꯖꯥꯎꯁꯨ ꯎꯄꯥꯏ ꯂꯩꯇ ꯃꯇꯨꯡꯗ ꯆꯦꯟꯆꯠ ꯇꯧꯗꯨꯅ ꯏꯟꯅꯈꯤꯔꯝꯃꯤ. ꯑꯁꯣꯝꯗꯅ ꯁꯒꯣꯜ ꯒꯥꯔꯤ ꯃꯅꯨꯡ ꯑꯗꯨꯗ ꯑꯄꯥꯟꯕꯤꯒ ꯀꯛꯅꯥꯎꯒꯁꯨ ꯄꯥꯈꯠꯇ ꯈꯠꯅꯔꯝꯃꯤ. ꯃꯈꯣꯏ ꯑꯅꯤꯅ ꯌꯦꯠꯅꯕꯗꯨ ꯇꯥꯅꯤꯡꯗ꯭ꯔꯗꯨꯅ ꯊꯧꯃꯤ ꯑꯗꯨꯅ ꯃꯈꯣꯏ ꯑꯅꯤꯅ ꯌꯦꯠꯅꯔꯤꯕ ꯑꯗꯨꯒꯤ ꯃꯔꯛ ꯐꯠ ꯊꯜꯂꯒ, ꯅꯈꯣꯏ ꯑꯅꯤꯕꯨ ꯉꯥꯏꯍꯥꯛꯇꯗꯤ ꯇꯨꯃꯤꯟ ꯂꯩꯌꯨ ꯀꯩꯗꯧꯒꯦ? ꯑꯩꯅ ꯅꯠꯇꯦ, ꯃꯥꯅ ꯍꯧꯔꯛꯄꯅꯤ. ꯀꯔꯤ? ꯑꯩꯅ ꯅꯪꯉꯣꯟꯗ ꯀꯔꯝ ꯀꯥꯟꯗ ꯍꯧꯔꯤꯕ? ꯅꯪꯅ ꯍꯧꯔꯤꯗꯨꯗꯤ. ꯑꯩꯒꯤ ꯁꯝꯁꯤꯗ ꯌꯦꯡꯂꯒ ꯈꯣꯏꯒ ꯈꯣꯏꯗꯦꯒ ꯇꯣꯔꯣꯕꯨ ꯃꯥꯜꯂꯤ ꯀꯥꯏꯅꯒ ꯍꯥꯏꯗꯨꯗꯤ. ꯑꯦ, ꯑꯗꯨꯗꯤ ꯑꯁꯦꯡꯕ ꯍꯥꯏꯕꯅꯤ ꯀꯩꯅꯣ. ꯑꯗꯨ ꯈꯟꯅꯕ ꯍꯧꯕ ꯅꯠꯇ꯭ꯔꯗꯤ ꯀꯩꯅꯣ ꯍꯥ? ꯌꯥꯔꯦ ꯌꯥꯔꯦ, ꯌꯦꯠꯅꯔꯅꯨ. ꯌꯨꯝꯁꯨ ꯌꯧꯔꯦ. ꯅꯣꯏ ꯑꯅꯤꯅ ꯍꯦꯛ ꯌꯦꯠꯅꯕꯗꯅꯦ ꯌꯨꯝ ꯌꯧꯕꯒ ꯑꯃꯠꯇ ꯍꯦꯛ ꯈꯪꯍꯧꯗ꯭ꯔꯦ. ꯂꯥꯛꯑꯣ ꯂꯥꯛꯑꯣ, ꯑꯩ ꯃꯥꯡ ꯊꯥꯔꯒꯦ. ꯀꯨꯝꯊꯔꯛꯑꯣ, ꯃꯅꯨꯡ ꯆꯪꯂꯁꯤ. ꯊꯧꯃꯤ ꯑꯗꯨꯅ ꯃꯥꯡ ꯊꯥꯔꯗꯨꯅ ꯃꯈꯣꯏ ꯑꯍꯨꯝ ꯑꯗꯨ ꯃꯔꯤ ꯃꯔꯤ ꯆꯪꯂꯛꯂꯝꯃꯤ. ꯃꯈꯣꯏ ꯑꯅꯤꯗꯨ ꯎꯕꯗ ꯊꯧꯃꯤ ꯑꯗꯨꯒꯤ ꯅꯨꯄꯤꯅ ꯉꯛꯅ, ꯃꯣꯏꯗꯤ ꯀꯅꯥꯅꯣ? ꯏꯅꯤꯡꯊꯧꯅ ꯊꯥꯔꯛꯄ ꯚꯨꯠ ꯐꯥꯅꯕ ꯃꯥꯏꯕ ꯃꯥꯏꯕꯤ. ꯚꯨꯠꯄꯨ ꯐꯥꯕ ꯉꯝꯒꯗ꯭ꯔꯅꯦ? ꯑꯗꯨꯗꯤ ꯑꯩꯁꯨ ꯈꯪꯗꯦ. ꯏꯅꯤꯡꯊꯧꯅ ꯊꯥꯔꯛꯂꯕꯅꯤꯅ ꯃꯇꯤꯛ ꯃꯌꯥꯏ ꯈꯔꯗꯤ ꯂꯩꯔꯝꯂꯅꯤ. ꯏꯇꯩꯃ, ꯑꯗꯨꯒꯤꯗꯤ ꯀꯔꯤꯃꯇ ꯋꯥꯕꯤꯔꯨꯅꯨ. ꯅꯅꯥꯎ ꯑꯩꯁꯦ ꯀꯣꯅꯨꯡꯗ ꯕꯨꯠ ꯐꯥꯕ ꯃꯥꯏꯕ ꯍꯥꯏꯔꯒ ꯏꯃꯤꯡ ꯑꯁꯦ ꯁꯦꯀꯥꯛ ꯀꯥꯏꯅ ꯆꯠꯂꯤꯕꯅꯤ ꯏꯇꯩꯃ. ꯑꯣ. ꯅꯃꯥ, ꯃꯥꯒꯤ ꯋꯥꯊꯤꯁꯤ ꯊꯥꯖꯔꯨꯅꯨ. ꯃꯥꯅ ꯐꯥꯎꯕ ꯉꯝꯒꯗꯧꯕ ꯅꯠꯇꯦ. ꯃꯥꯒꯤꯗꯤꯅꯦ ꯃꯆꯤꯟꯇꯅꯤ ꯐꯗꯧꯔꯤꯁꯦ. ꯑꯩꯅ ꯈꯪꯉꯕ? ꯑꯦ, ꯀꯔꯤꯌꯦꯕ? ꯍꯧꯖꯤꯛꯀꯤꯗꯨ ꯀꯔꯤꯌꯦꯕ? ꯅꯪꯒꯨꯝꯕꯤꯅꯕꯨ ꯀꯔꯤ ꯉꯝꯖꯒꯗꯧꯔꯤꯕ? ꯏꯃꯥ ꯂꯥꯏꯁꯪꯅ ꯅꯨꯡꯁꯤꯗꯅ ꯃꯤꯡꯆꯠ ꯇꯥꯅꯕ ꯀꯛꯅꯥꯎ ꯑꯩꯒꯤ ꯏꯇꯨꯡ ꯏꯜꯍꯜꯂꯒ ꯀꯌꯥꯗ ꯃꯥꯅ ꯉꯥꯡꯉꯤꯅꯣꯕ? ꯀꯩꯅꯣꯝ ꯇꯧꯏꯗꯨꯕꯣ? ꯃꯤ ꯏꯇꯩꯃ ꯍꯣꯏꯒꯤ ꯃꯃꯥꯡꯗꯗꯤ ꯆꯪꯉꯥꯊꯥꯅꯨ ꯀꯩꯗꯧꯕꯒꯦ ꯑꯩꯁꯦ? ꯅꯪꯅ ꯐꯅꯌꯥꯝꯅ ꯇꯧꯕ ꯉꯝꯂꯕꯁꯨ ꯃꯤꯃꯥꯡꯗꯗꯤ ꯑꯩꯅ ꯇꯧꯕ ꯉꯝꯕ ꯁꯥꯕ ꯌꯥꯏꯗꯅ. ꯑꯗꯨ ꯅꯠꯇ꯭ꯔꯗꯤ ꯅꯨꯄꯥ ꯑꯩꯒꯤ ꯏꯖꯠ ꯁꯟꯃꯥꯟ ꯂꯣꯏꯅ ꯃꯥꯡꯕ ꯇꯥꯔꯦꯅ. ꯑꯗꯨꯃꯥꯏꯅ ꯃꯇꯨꯡ ꯇꯧꯒꯅꯨꯀꯣ. ꯇꯥꯅꯤꯡꯗꯦꯀꯣ. ꯈꯨꯅꯤꯡꯁꯤꯅ ꯊꯣꯛ ꯁꯨꯖꯤꯜꯂꯛꯀꯅꯤ. ꯏꯕꯦꯝꯃ, ꯏꯕꯨꯡꯉꯣ, ꯈꯠꯅ ꯆꯩꯅꯗꯤ ꯇꯧꯅꯅꯨꯅꯦ. ꯅꯨꯄꯤ, ꯍꯥꯏꯗꯅ ꯀꯥꯟꯅꯗ꯭ꯔꯕ ꯑꯅꯤꯅꯤ. ꯃꯣꯏꯅ ꯊꯣꯛꯄ ꯇꯧꯔꯁꯅꯨ. ꯆꯠꯂꯣ, ꯑꯗꯨꯒꯤ ꯁꯔꯨꯛ ꯃꯣꯏꯒꯤ ꯂꯩꯐꯝꯗꯣ ꯑꯃꯨꯛꯇ ꯐꯖꯅ ꯁꯦꯝꯕꯤꯔꯨꯆꯣ. ꯍꯣꯏ. ꯂꯥꯛꯑꯣ, ꯅꯣꯏ ꯑꯅꯤꯁꯨ. ꯅꯄꯣꯠ ꯅꯆꯩ ꯃꯌꯥꯝꯁꯦ ꯑꯁꯤꯗ ꯉꯥꯏꯍꯥꯛ ꯊꯝꯂꯣ. ꯅꯇꯩꯃꯅ ꯀꯥ ꯅꯨꯡ ꯁꯦꯡꯗꯣꯛꯄ ꯂꯣꯏꯔꯒ ꯀꯥꯗ ꯍꯦꯛ ꯄꯨꯁꯤꯜꯂꯨ. ꯍꯧꯖꯤꯛꯀꯤ ꯑꯣꯏꯅꯗꯤ ꯁꯤꯗ ꯉꯥꯏꯍꯥꯛ ꯄꯣꯊꯥꯔꯣ. ꯍꯣꯏ.
ꯑꯗꯨ ꯇꯥꯗ ꯀꯔꯤ ꯍꯥꯏꯅꯤꯡꯒꯦꯅꯦ ꯍꯦꯛꯇ ꯑꯗꯨꯝ ꯍꯥꯏꯌꯨ ꯑꯩꯈꯣꯏ ꯂꯥꯛꯂꯦ ꯍꯥꯏꯁꯦ ꯈꯨꯜꯒꯤ ꯃꯤꯈꯩꯗ ꯈꯪꯍꯟꯗꯧꯔꯤꯕ꯭ꯔꯣ? ꯈꯪꯍꯟꯗꯕ ꯌꯥꯔꯣꯏ. ꯀꯔꯤꯒꯨꯝꯕꯗ ꯃꯌꯥꯝꯒꯤ ꯃꯇꯦꯡ ꯗꯔꯀꯥꯔ ꯑꯣꯏꯔꯛꯄ ꯌꯥꯎꯕꯁꯨ ꯌꯥꯔꯤꯕꯅꯤ. ꯑꯗꯨꯅ ꯍꯥꯟꯅ ꯍꯥꯏꯍꯧꯔꯒ ꯄꯨꯟꯅ ꯇꯥꯟꯅꯕꯅ ꯐꯅꯤ ꯈꯜꯂꯤ. ꯍꯣꯏ, ꯑꯩꯁꯨ ꯑꯗꯨꯃꯥꯏꯅ ꯈꯜꯂꯝꯂꯤꯅꯤ. ꯑꯗꯣ ꯉꯁꯤꯗꯤ ꯀꯩꯝꯇ ꯍꯥꯏꯕꯤꯔꯅꯨ. ꯍꯌꯦꯡ ꯑꯣꯏꯅ ꯃꯌꯥꯝꯒ ꯄꯨꯟꯅ ꯎꯅꯕꯅ ꯐꯒꯗ꯭ꯔꯥ ꯈꯜꯂꯤ. ꯅꯣꯏꯁꯨ ꯂꯝꯁꯥꯡ ꯂꯥꯛꯄꯅꯤ나 ꯋꯥꯔꯝꯂꯅꯤ. ꯑꯗꯨꯅ ꯉꯁꯤꯗꯤ ꯄꯣꯊꯥꯔꯣ. ꯍꯌꯦꯡ ꯑꯣꯏꯅ ꯃꯌꯥꯝꯒ ꯐꯖꯅ ꯋꯥꯔꯤ ꯋꯥꯇꯥꯏ ꯁꯥꯕ ꯍꯥꯏꯕꯗꯤ. ꯍꯣꯏ ꯇꯥꯗ. ꯑꯗꯨ ꯇꯥꯗ. ꯏꯕꯣ, ꯅꯪꯁꯤꯅ ꯅꯨꯄꯤ ꯍꯦꯛ ꯃꯥꯜꯂꯗꯅ. ꯍꯥꯏꯗꯧꯕꯗꯣ ꯀꯣꯛ ꯍꯥꯏꯔꯣ ꯀꯩꯗꯧꯒꯦ? ꯑꯇꯩꯒꯤ ꯅꯠꯇꯦꯗ ꯇꯥꯗ. ꯏꯅꯤꯡꯊꯧꯅ ꯑꯩꯈꯣꯏ ꯅꯠꯇꯕ ꯑꯔꯣꯟꯕ ꯃꯤꯑꯣꯏ ꯈꯔꯁꯨ ꯊꯥꯔꯛꯀꯅꯤ. ꯃꯤꯑꯣꯏꯁꯤꯡ ꯑꯗꯨꯗꯤ ꯈꯨꯟꯖꯥꯁꯤꯡꯒ ꯁꯛꯈꯪ ꯃꯥꯏꯈꯪꯅꯕ ꯌꯥꯗꯦꯗꯅ ꯏꯅꯤꯡꯊꯧꯅ ꯁꯤꯟꯅꯕꯤꯔꯛꯄ. ꯑꯗꯣ ꯃꯣꯏꯒꯤ ꯂꯩꯐꯝꯁꯤꯕꯨ ꯇꯥꯗ. ꯃꯣꯏꯒꯤꯁꯨ ꯑꯩꯅ ꯐꯅꯕ ꯑꯗꯨꯝ ꯁꯤꯜꯂꯒꯦ. ꯑꯁꯨꯝꯅ ꯊꯧꯃꯤ ꯑꯗꯨꯅ ꯁꯤꯟꯗꯨꯅ ꯃꯈꯣꯏ ꯑꯅꯤꯁꯨ ꯊꯧꯃꯤ ꯑꯗꯨꯒꯤ ꯌꯨꯝꯗ ꯄꯣꯊꯥꯔꯝꯃꯤ. ꯃꯊꯪꯒꯤ ꯑꯌꯨꯛꯇ ꯍꯥꯏꯅꯈꯤꯕꯒꯤ ꯃꯇꯨꯡꯏꯟꯅ ꯊꯧꯃꯤ ꯑꯗꯨꯅ ꯂꯥꯂꯣꯏ ꯑꯃꯗ ꯑꯣꯟꯁꯤꯜꯂꯒ ꯑꯁꯨꯝꯅ ꯍꯥꯏꯔꯛꯏ. ꯂꯥꯂꯣꯏ, ꯍꯧꯖꯤꯛꯃꯛ ꯁꯦꯟꯕꯨꯡ ꯌꯩꯗꯨꯅ ꯈꯨꯟꯖꯥ ꯄꯨꯝꯕ ꯋꯥꯔꯦꯞ ꯄꯨꯡꯗ ꯄꯨꯟꯗꯕ ꯌꯥꯗꯦ. ꯄꯥꯎꯖꯦꯜ ꯊꯥꯎ. ꯐꯒꯅꯤ ꯑꯉꯝꯕ. ꯑꯁꯨꯝꯅ ꯁꯦꯟꯕꯨꯡ ꯌꯩꯔꯗꯨꯅ ꯄꯥꯎ ꯆꯦꯜꯂꯕꯗ ꯈꯨꯟꯖꯥ ꯄꯨꯝꯕꯁꯨ ꯋꯥꯔꯦꯞ ꯄꯨꯡꯗ ꯇꯤꯜꯂꯝꯃꯤ. ꯈꯨꯟꯖꯥ ꯃꯤꯌꯥꯝ ꯄꯨꯝꯅꯃꯛ ꯑꯃꯨꯛꯇ ꯂꯥꯡꯕꯤꯒꯅꯨ. ꯑꯉꯝꯕ, ꯑꯩꯈꯣꯏꯕꯨ ꯑꯁꯨꯝꯅ ꯅꯨꯡꯇꯤꯒꯤ ꯄꯨꯜꯂꯒ ꯑꯩꯈꯣꯏ ꯑꯀꯤꯕ ꯑꯁꯤꯕꯨ ꯀꯔꯝꯅ ꯀꯣꯛꯀꯗꯧꯔꯤꯕꯅꯣ? ꯆꯥꯟꯕꯤꯗꯨꯅ ꯑꯉꯝꯕꯅ ꯂꯝꯕꯤ ꯑꯃꯠꯇꯗꯤ ꯌꯥꯠꯄꯤꯌꯨꯕ. ꯑꯉꯝꯕ, ꯑꯩꯒꯤ ꯏꯆꯥꯗꯣ ꯆꯍꯤ ꯐꯥꯎꯕ ꯐꯥꯗ꯭ꯔꯤꯕꯅꯦ. ꯑꯄꯤꯛꯄ ꯏꯆꯥꯗꯣ ꯃꯃꯥ ꯑꯩꯒꯤ ꯏꯐꯝꯗ ꯑꯃꯨꯛꯇ ꯁꯤꯟꯅꯕꯤꯌꯨꯕ. ꯃꯌꯥꯝ ꯑꯃꯨꯛꯇ ꯂꯥꯡꯕꯤꯒꯅꯨ ꯀꯩꯗꯧꯒꯦ? ꯃꯌꯥꯝꯒꯤ ꯑꯋꯥꯕ ꯀꯣꯛꯅꯕ ꯍꯥꯏꯅ ꯑꯩꯁꯨ ꯏꯅꯤꯡꯊꯧꯗ ꯋꯥꯀꯠꯆꯔꯨꯔꯦ. ꯏꯅꯤꯡꯊꯧꯅꯕꯨ ꯀꯔꯤ ꯍꯥꯏꯔꯛꯂꯕꯒꯦ? ꯅꯤꯡꯊꯧꯅꯕꯨ ꯀꯔꯤ ꯍꯥꯏꯔꯛꯀꯗꯒꯦ? ꯑꯩꯈꯣꯏꯒꯤ ꯋꯥꯊꯣꯛꯇꯤ ꯑꯩꯈꯣꯏꯅ ꯉꯝꯅꯕ ꯑꯗꯨꯃꯛ ꯊꯦꯡꯅꯖꯧ ꯍꯥꯏꯅ ꯍꯥꯏꯔꯛꯂꯝꯒꯅꯤ. ꯂꯣꯌꯥ ꯂꯝꯗ ꯂꯩꯕ ꯑꯩꯈꯣꯏꯒꯤ ꯑꯋꯥꯕꯗꯤ ꯃꯌꯣꯜ ꯂꯝꯗ ꯂꯩꯕ ꯃꯣꯏꯅ ꯈꯪꯗꯧꯕ ꯅꯠꯇꯦ. ꯍꯥꯏ, ꯃꯆꯣꯡ ꯃꯄꯥꯟ ꯅꯥꯏꯗꯕ ꯑꯁꯤꯗꯤ ꯅꯤꯡꯊꯧꯗ ꯑꯁꯨꯝꯅ ꯍꯥꯏꯕ ꯅꯇꯤꯛ ꯂꯧ. ꯍꯥꯏꯔꯗꯤ ꯍꯥꯏꯔꯦ. ꯑꯩꯅ ꯍꯥꯏꯔꯤꯕꯁꯤꯗ ꯀꯔꯤ ꯑꯁꯣꯏꯕ ꯌꯥꯎꯕꯒꯦ? ꯃꯌꯥꯝꯁꯨ ꯑꯃꯨꯛꯇ ꯈꯟꯅꯕꯤꯌꯨ. ꯑꯁꯨꯛ ꯀꯨꯏꯔꯕ ꯋꯥꯊꯣꯛꯁꯤ ꯃꯣꯏꯅ ꯌꯦꯡꯁꯤꯟꯕꯤꯒꯦ ꯍꯥꯏꯔꯗꯤ ꯀꯩꯁꯨ ꯂꯩꯕ ꯅꯠꯇꯦ. ꯍꯥꯏ, ꯅꯆꯤꯟ ꯅꯌꯥ ꯍꯦꯟꯒꯅꯨꯅꯦ ꯅꯪꯕꯣ. ꯇꯨꯃꯤꯟꯅ ꯂꯩꯌꯨꯅꯦ. ꯃꯌꯥꯝ ꯑꯃꯨꯛꯇ ꯇꯞꯊꯕꯤꯌꯨ ꯀꯩꯗꯧꯕꯒꯦ? ꯏꯅꯤꯡꯊꯧꯅ ꯋꯥꯊꯣꯛ ꯑꯗꯨꯒꯤ ꯃꯇꯥꯡꯗ ꯌꯦꯡꯁꯤꯟꯅꯕꯒꯤꯗꯃꯛ ꯃꯥꯏꯕ ꯑꯃꯒ ꯑꯃꯥꯏꯕꯤ ꯑꯃꯒ ꯊꯥꯔꯛꯂꯦ. ꯃꯈꯣꯏꯅꯁꯨ ꯁꯣꯏꯗꯅ ꯀꯨꯞꯅ ꯌꯦꯡꯁꯤꯜꯂꯒ ꯃꯌꯥꯝꯒꯤ ꯑꯋꯥꯕ ꯀꯣꯛꯂꯅꯤ ꯇꯥꯛꯄꯤꯔꯛꯏꯗꯣ. ꯑꯁꯨꯝꯅ ꯊꯧꯃꯤ ꯑꯗꯨꯅ ꯂꯥꯎ ꯈꯣꯡꯂꯤꯉꯩꯗ ꯃꯥꯏꯕ ꯀꯛꯅꯥꯎꯒ ꯑꯃꯥꯏꯕꯤ ꯑꯄꯥꯟꯕꯤꯒ ꯃꯌꯥꯝꯅ ꯂꯩꯔꯤꯕ ꯑꯗꯣꯝꯗ ꯆꯪꯂꯛꯂꯝꯃꯤ. ꯃꯗꯨ ꯎꯕꯗ ꯃꯌꯥꯝ ꯑꯗꯨ ꯌꯥꯝꯅ ꯅꯍꯥ ꯑꯣꯏꯕ ꯅꯨꯄꯥ ꯅꯨꯄꯤ ꯑꯅꯤꯈꯛ ꯑꯣꯏꯔꯝꯕ ꯑꯗꯨꯅ ꯍꯦꯟꯅ ꯉꯛꯅ ꯁꯥꯎꯅꯕꯁꯨ ꯌꯥꯎꯅ. ꯀꯩꯅꯣ? ꯑꯁꯤꯅꯕꯨ ꯚꯨꯠ ꯐꯥꯕ ꯉꯝꯗꯧꯔꯤꯕ꯭ꯔꯥꯅꯦ? ꯍꯥꯏ, 이봉호 ꯊꯧꯃꯤ, ꯅꯪꯒꯤ ꯁꯤꯕꯨ ꯑꯩꯈꯣꯏꯕꯨ ꯂꯛꯅꯔꯤꯕ꯭ꯔꯣ? ꯑꯁꯨꯛ ꯅꯍꯥ ꯑꯣꯏꯕ ꯃꯈꯣꯏꯅ ꯀꯔꯝꯅ ꯚꯨꯠꯀ ꯃꯥꯌꯣꯛꯅꯕ ꯉꯝꯒꯗꯧꯔꯤꯕꯅꯣ? ꯍꯥꯏ, ꯅꯈꯣꯏ ꯑꯅꯤꯁꯨ ꯅꯊ꯭ꯋꯥꯏ ꯃꯆꯥ ꯃꯆꯥꯁꯤꯡ ꯑꯗꯨꯕꯨ ꯅꯝꯕꯣ ꯄꯣꯅꯤꯡꯗ꯭ꯔꯕꯗꯤ ꯃꯐꯝ ꯑꯁꯤꯕꯨ ꯊꯥꯗꯣꯛꯇꯨꯅ ꯆꯠꯈꯤꯕꯅ ꯍꯦꯟꯅ ꯐꯒꯅꯤꯀꯣ. ꯃꯥꯅꯤ ꯃꯥꯅꯤ, ꯐꯅꯤ. ꯊꯨꯅ ꯆꯠꯍꯧꯔꯣ. ꯃꯌꯥꯝ ꯑꯃꯨꯛꯇ ꯇꯞꯊꯕꯤꯈꯣ ꯀꯩꯗꯧꯒꯦ? ꯑꯩꯈꯣꯏ ꯅꯈꯣꯏꯒꯤ ꯋꯥ ꯇꯥꯕ ꯄꯥꯝꯗ꯭ꯔꯦ. ꯃꯌꯥꯝ ꯆꯠꯂꯁꯦ. ꯆꯠꯂꯁꯦ. ꯃꯌꯥꯝ ꯑꯃꯨꯛꯇ ꯉꯥꯏꯕꯤꯈꯣ. ꯑꯃꯨꯛꯇ ꯉꯥꯏꯕꯤꯈꯣꯕ. ꯆꯠꯂꯣ ꯆꯠꯂꯣ ꯃꯌꯥꯝ ꯆꯠꯂꯣ. ꯁꯤ ꯇꯥꯔꯣ ꯆꯠꯂꯣ. ꯁꯤꯗꯤ ꯀꯥꯟꯅꯔꯣꯏ. ꯃꯌꯥꯝ ꯑꯃꯨꯛꯇ ꯉꯥꯏꯕꯤꯈꯣ. ꯑꯃꯨꯛꯇ ꯉꯥꯏꯕꯤꯈꯣ. ꯃꯤꯌꯥꯝ ꯄꯨꯝꯅꯃꯛ ꯑꯃꯨꯛꯇ ꯉꯥꯏꯕꯤꯈꯣ. ꯏꯁ, ꯃꯈꯣꯜꯁꯤꯗꯤ. ꯃꯌꯥꯝ ꯑꯗꯨ ꯂꯣꯏꯅ ꯃꯅꯥ ꯃꯦꯟꯗꯨꯅ ꯂꯩꯅꯔꯝꯃꯤ. ꯑꯄꯥꯟꯕꯤ ꯐꯥꯎ ꯌꯥꯎꯅ ꯃꯅꯥ ꯑꯗꯨ ꯃꯦꯜꯂꯒ ꯀꯛꯅꯥꯎꯗ ꯄꯩꯔꯞ ꯌꯦꯡꯂꯝꯃꯤ. ꯑꯗꯨꯕꯨ ꯀꯛꯅꯥꯎꯗꯤ ꯊꯣꯏꯅ ꯈꯟꯖꯤꯟꯗꯅ ꯃꯈꯨꯠ ꯈꯨꯕꯤꯗꯨ ꯍꯥꯏꯐꯦꯠ ꯊꯥꯡꯒꯠꯂꯝꯃꯒ
amok khawdemlaga mayam tabiredana hꯧjikki aigi khonjel ado aigi khonjel asida butka amata khang lakpa ngamdana leiba ngamloidabani hoine masigi naha masasi yengbada chamba malbasu matik mayai dilai Hoine, matikti laiba malhe. pare ai khoi nang na haiba wa tarage adudi mayam mafam asomda hairo ai ibi mamai bi macha se hogolo haibadi nang hairo ꯑꯩ ꯃꯥꯏꯕꯤ ꯃꯆꯥ ꯅꯠꯇꯦ ꯃꯌꯥꯝꯒꯤ ꯃꯐꯝꯗ ꯑꯩ ꯏꯁꯥꯃꯛꯅ ꯍꯥꯏꯖꯔꯤ ꯕꯨꯠ ꯑꯗꯨꯕꯨ ꯁꯣꯏꯗꯅ ꯐꯥꯔꯒ ꯃꯤꯌꯥꯝꯒꯤ ꯑꯋꯥꯕ ꯁꯣꯏꯗꯅ ꯀꯣꯛꯍꯟꯖꯒꯅꯤ Kainu mahajiba. nupi macha asinabu kari tawdai Manabu ngamgadrani. halase kanade Asuk naha oiba moinabu. ꯃꯌꯥꯝ ꯑꯃꯨꯛ asumna mayam adu khamnaba honabadasu mayam do amatta tadana chatke tawbadagi upai leita kaknaw da khamu haina ingit tawraklam kaknaw su adu oirabadi mangon da haino haigum ingit tawram apan bi upai leita makhut haiphet lonabadawna tawram madudagidi ma tawge haigum ingit tawraga khonjen kanna hekta laukhalam mayam amata chatkiba yaro ish khonjen side hey naga loina pangma tar ibungo ai khoi na khoi na haiba yarage ngasigidi ai khoi bu halan biro kaidoge na khong ji chekhaidena pangba tare mi noiba Pare. Ngasigidi hanjara. Yare hallo. Ai, adugu masi madi tako. Ai koina kariguma wa hangba lakpada nakoi bakum fajna pigada. Adugu amana. Ai koina mating nirakpada mating pangdaba yaroi nakoi. phagani pangjage ai khoi mayam chalo Chalasi mayam. kamdawe ha nabung ai khoi tawba ngambaso khanglamani ne hojikte ꯍꯣꯏ ꯈꯪꯖꯔꯦ ꯑꯩꯗꯤ ꯅꯍꯥꯟ ꯃꯈꯩꯕꯨ ꯈꯪꯗꯦ ꯏꯕꯨꯡꯗꯤ ꯅꯇꯤꯛ ꯅꯌꯥꯏ ꯑꯣꯟꯊꯣꯛꯅꯕꯨ ꯆꯦꯜꯂꯝꯂꯦꯗ adubudi kainone ai ꯑꯗꯨꯅꯔꯥ ꯅꯨꯄꯤꯅ ꯌꯥꯕꯤꯗꯅ ꯅꯥꯏꯇꯣꯝ ꯇꯥꯗꯅ ꯂꯥꯏꯅꯤꯡꯕ ꯑꯣꯏꯗꯅ ꯃꯥꯏꯕ ꯑꯣꯏꯔꯒ ꯅꯄꯨꯟꯁꯤ ꯆꯨꯞꯄ ꯂꯦꯜꯂꯤꯗꯣ asi hairamlaga apanbido phet haidoklaga chatkhira matawduda kaknaw adu I kana hoi adudi haino he aina nupi haba jatse khibadagi hanna yengdabane ꯈꯪꯖꯔꯦ ibema aibudi lairine nangna nasak ipa phajana maibi oiribasu nupana pambidabagi natro ꯍꯣ ꯅꯠꯆꯗꯕ ꯑꯁꯤꯗꯤ ꯃꯄꯨꯅ ꯊꯧꯖꯥꯟꯕꯤꯕꯒꯤ ꯃꯄꯨꯒꯤ ꯁꯦꯕꯥꯗꯪ ꯇꯧꯖꯒꯦ ꯈꯟꯖꯕ yengune machinji kayada haina khumlinaba yareba nang sunupi macha asiga chap manan onsinarga awai khumtaw nangje ngayon bi oidowni aingоdaga onsilaga ngayon bi oigadabani kain hojikta ngayon bi oigadabana natro tilamliba mayam singadu loya themlag thakribada oh yare mine thagatrasu natomda thagalo matomda thagaleraga kachin koya yogje haibani ko thomi dasu mana thokpa machin na khara solaga adumak chatkhira makhoi ani magna kaisu thawoidaba matau utpa aduda kakna odo mateng loramdaidana sithasanariba aduga mateng loiragana masidaisida wazau ngangliba khangani matungda mateng pang haida hairoba khangani aisin asumna kakna oksu sauna murum sonduna ani dugi matung ina khiram tawriba pumba du ngasaidagi laptakna ningthem jawga thaulenga su lapne yenglibani luchingba ai khoi su laifamda chatlachi ado moiga pawma phaunadrabadi ai khoina thijin humjinbada ayet apan Hoine. Makoiga pau ponganabado.
ꯍꯥꯟꯅ ꯐꯥꯎꯅꯅꯕ ꯁꯤꯜꯂꯒꯦ. ꯇꯥꯗ ꯇꯥꯗꯅ ꯈꯪꯕ ꯌꯥꯎꯔꯗꯤ ꯑꯋꯥꯕ ꯇꯥꯈ꯭ꯔꯕ ꯃꯁꯥ ꯃꯥꯡꯈꯤꯕ ꯌꯥꯎꯕ ꯌꯨꯝ ꯈꯔꯗ ꯑꯃꯨꯛꯇ ꯆꯠꯂꯨꯁꯤꯕ. ꯑꯩꯁꯨ ꯑꯗꯨ ꯍꯥꯏꯒꯦ ꯍꯥꯏꯅ ꯈꯜꯂꯝꯂꯤꯕꯅꯤ. ꯐꯔꯦ, ꯅꯣꯏꯅ ꯍꯧꯗꯣꯔꯛꯄ. ꯑꯩ ꯇꯥꯛꯂꯒꯦ. ꯂꯥꯎ ꯂꯥꯎ, ꯑꯩꯒꯤ ꯇꯨꯡ ꯏꯜꯂꯣ. ꯍꯣꯏ, ꯇꯥ ꯀꯛꯅꯥꯎ, ꯅꯪꯁꯨ ꯂꯥꯛꯑꯣ. ꯀꯥꯏꯗꯅꯣ ꯑꯃꯨꯛ? ꯂꯥꯛꯇ ꯂꯥꯛꯑꯣ, ꯍꯪꯗꯅ ꯂꯩꯇ꯭ꯔꯁꯨ. ꯍꯪꯗꯕꯤꯗ ꯑꯃꯨꯛ ꯆꯠꯂꯒ ꯑꯩꯕꯨ ꯗꯁꯥ ꯇꯥꯔꯗꯤ ꯀꯝꯗꯧꯕ? ꯀꯩꯁꯨ ꯇꯧꯔꯣꯏ, ꯂꯥꯛꯇ ꯂꯥꯛꯑꯣꯕ. ꯑꯣ, ꯅꯪꯅ ꯑꯗꯨꯝꯅ ꯍꯥꯏꯕꯗꯨꯗꯅꯦ ꯑꯩꯅ ꯍꯦꯟꯅ ꯀꯤꯖꯔꯤꯕꯁꯦ. ꯀꯤꯕꯤꯔꯅꯨ, ꯂꯥꯛꯑꯣ ꯌꯥꯔꯦ. ꯊꯥꯗꯣꯛꯎ ꯀꯩꯅꯣ, ꯆꯤꯡꯒꯗꯨꯗꯤ ꯅꯪꯕꯣ. ꯆꯤꯡꯗ꯭ꯔꯗꯤ ꯂꯥꯛꯑꯣꯁꯨ ꯌꯥꯗꯅ. ꯌꯨꯝꯁꯤꯕꯨ ꯀꯅꯥ ꯀꯅꯥ ꯂꯩꯒꯦ? ꯃꯤ ꯂꯩꯇꯕ꯭ꯔꯣ ꯌꯨꯝꯁꯤꯕꯨ? ꯀꯅꯥ? ꯑꯉꯝꯕ, ꯀꯔꯤ ꯇꯥꯛꯄꯤꯒꯗꯕ? ꯑꯩꯈꯣꯏꯁꯦ ꯅꯪꯒꯤ ꯑꯉꯥꯡ ꯃꯥꯡꯈꯤꯕ ꯑꯗꯨꯒꯤ ꯃꯇꯥꯡꯗ ꯀꯝꯗꯧꯅꯅꯣ ꯍꯥꯏꯅ ꯈꯪꯅꯤꯡꯗꯅ ꯂꯥꯛꯂꯤꯕꯅꯤ. ꯑꯉꯝꯕ, ꯋꯥꯐꯝ ꯑꯗꯨꯒꯤ ꯑꯣꯏꯔꯕꯗꯤ ꯀꯔꯤꯕꯨ ꯍꯥꯏꯔꯨꯅꯤ? ꯑꯩꯒꯤ ꯏꯆꯥꯗꯨ ꯑꯉꯥꯡ ꯆꯥꯕ ꯚꯨꯠ ꯑꯗꯨꯅ ꯆꯥꯈ꯭ꯔꯦ. ꯃꯁꯤꯗꯒꯤ ꯍꯦꯟꯕ ꯍꯥꯏꯅꯤꯡꯉꯥꯏ ꯀꯩꯁꯨ ꯂꯩꯇꯦ. ꯑꯗꯨꯝꯅ ꯍꯥꯏꯅꯣ. ꯑꯩꯒꯤ ꯏꯆꯥꯗꯣ ꯅꯣꯡꯃꯗꯤ ꯁꯣꯏꯗꯅ ꯌꯨꯝꯁꯤꯗ ꯍꯜꯂꯛꯈꯤꯅꯤ. ꯇꯥꯗ, ꯑꯩꯈꯣꯏꯁꯨ ꯏꯅꯝꯃꯒꯤ ꯃꯇꯧꯁꯤ ꯌꯦꯡꯕ ꯅꯨꯡꯉꯥꯏꯇꯦ. ꯑꯗꯨꯕꯨ ꯑꯇꯩꯗꯁꯨ ꯊꯣꯛꯇꯅꯕ ꯍꯥꯏꯅ ꯆꯦꯛꯁꯤꯟ ꯊꯧꯔꯥꯡ ꯂꯧꯈꯠꯅꯕ ꯇꯥꯗꯣꯏꯗꯒꯤ ꯃꯇꯦꯡ ꯈꯤꯇ ꯂꯧꯖꯅꯤꯡ ꯇꯧꯕꯅꯤ. ꯑꯩꯈꯣꯏꯗꯒꯤ ꯄꯥꯝꯂꯤꯕ ꯃꯇꯦꯡ ꯑꯁꯤꯕꯨ ꯀꯔꯤꯅꯣꯅꯦ? ꯍꯣꯏ ꯇꯥꯗ. ꯇꯥꯗ ꯍꯣꯏꯁꯨ ꯅꯨꯡꯉꯥꯏꯕꯗꯤ ꯅꯠꯇꯦ. ꯑꯗꯨꯃꯛꯄꯨ ꯇꯥꯗꯅ ꯊꯣꯛꯈ꯭ꯔꯤꯕ ꯊꯧꯗꯣꯛ ꯑꯗꯨꯒꯤ ꯃꯇꯥꯡꯗ ꯃꯔꯤꯛ ꯆꯨꯝꯅ ꯈꯤꯇꯪ ꯇꯥꯛꯄꯤꯒꯗ꯭ꯔꯥ? ꯁꯨꯝꯗꯧꯕꯅꯤ. ꯅꯣꯡꯃꯒꯤ ꯄꯨꯔꯅꯤꯃꯥ ꯑꯃꯗ ꯊꯣꯛꯈꯤꯕꯅꯤ. ꯍꯥꯟꯅ ꯃꯄꯨꯡ ꯐꯥꯅ ꯐꯖꯅ ꯊꯣꯛꯂꯕ ꯃꯇꯝ ꯑꯗꯨꯗ ꯃꯃꯥꯒ ꯑꯩꯒꯅ ꯏꯆꯥꯗꯨ ꯅꯥꯎꯁꯨꯝꯗ ꯍꯥꯞꯇꯨꯅ ꯁꯨꯝꯗꯨꯅ ꯂꯩꯔꯤꯉꯩꯗ ꯈꯪꯍꯧꯗꯅ ꯑꯩꯈꯣꯏꯒꯤ ꯌꯨꯝꯒꯤ ꯑꯀꯣꯏꯕꯗ ꯑꯉꯥꯡꯅ ꯀꯟꯅ ꯀꯟꯅ ꯀꯞꯄꯒꯤ ꯃꯈꯣꯜ ꯑꯃ ꯇꯥꯔꯛꯂꯝꯃꯤ. ꯇꯥꯗꯒꯤ ꯏꯆꯥꯗꯤ ꯅꯠꯇꯦꯀꯣ? ꯑꯩꯒꯤ ꯏꯆꯥꯗꯤ ꯇꯨꯝꯗꯨꯅ ꯂꯩꯔꯤꯕꯅꯤ. ꯑꯗꯨꯒ ꯈꯪꯍꯧꯗꯅ ꯑꯃꯨꯕ ꯚꯨꯠ ꯑꯃ ꯑꯍꯥꯡꯕꯗꯒꯤ ꯊꯣꯛꯂꯛꯂꯒ ꯏꯆꯥ ꯑꯗꯨꯕꯨ ꯃꯨꯟꯗꯨꯅ ꯄꯨꯈꯤꯕꯅꯤ. ꯑꯗꯨꯒ ꯃꯁꯤꯒꯤ ꯀꯥꯟꯅꯗ꯭ꯔꯕ ꯂꯩꯕꯥꯛꯀꯤ ꯂꯥꯏꯐꯗꯤꯕꯤ ꯑꯁꯤꯕꯨ ꯊꯝꯂꯝꯕꯅꯤ. ꯑꯩꯒꯤ ꯅꯨꯄꯤꯁꯨ ꯅꯨꯃꯤꯠ ꯑꯗꯨꯗꯒꯤ ꯍꯧꯅ ꯃꯆꯥꯒꯤ ꯋꯥꯈꯜꯗ ꯑꯉꯥꯎꯕꯤ ꯍꯥꯏꯗꯨ ꯑꯣꯏꯔꯕꯅꯤ. ꯀꯅꯥ ꯍꯥꯏꯕ? ꯑꯩꯕꯨ ꯑꯉꯥꯎꯕꯤ ꯑꯣꯏ ꯍꯥꯏꯗꯦ. ꯅꯆꯤꯟ ꯊꯤꯅꯨ. ꯎꯔꯦꯗꯅ ꯃꯃꯥꯒꯤ ꯃꯇꯧꯁꯦ. ꯑꯩꯕꯨ ꯀꯔꯤ ꯍꯥꯏꯅ? ꯏꯄꯥꯒꯤ ꯊꯣꯏꯕ, ꯏꯄꯥꯅ ꯏꯆꯥꯕꯨ ꯃꯇꯝ ꯆꯥꯅ ꯀꯟꯕ ꯉꯝꯈꯤꯗ꯭ꯔꯦ. ꯇꯥꯗ, ꯑꯉꯥꯡ ꯂꯥꯛꯄꯒꯤ ꯊꯧꯗꯣꯛꯁꯤꯕꯨ ꯅꯨꯃꯤꯠ ꯈꯨꯗꯤꯡꯒꯤ ꯇꯧꯕꯤꯕ꯭ꯔꯥ? ꯅꯠꯇ꯭ꯔꯒꯅ ꯑꯀꯛꯅꯕ ꯅꯨꯃꯤꯠ ꯈꯛꯇꯃꯛꯇ ꯇꯧꯕꯒꯤ ꯅꯤꯌꯣꯝ ꯀꯥꯡꯂꯣꯟ ꯃꯗꯨꯝꯅꯒ ꯂꯩꯕ ꯖꯥꯠꯂꯣ? ꯑꯩꯅ ꯑꯇꯩ ꯑꯉꯥꯡ ꯃꯥꯡꯈꯤꯕꯁꯤꯡꯗ ꯍꯪꯕꯗ ꯃꯈꯣꯏꯒꯤꯁꯨ ꯄꯨꯔꯅꯤꯃꯥ ꯅꯨꯃꯤꯠꯇ ꯈꯛ ꯎꯔꯥꯟꯈꯤ ꯍꯥꯏ. ꯑꯣ, ꯌꯥꯝꯅ ꯐꯔꯦ ꯇꯥꯗ. ꯑꯗꯨꯗꯤ ꯑꯩꯈꯣꯏꯁꯨ ꯑꯃꯨꯛ ꯊꯣꯛꯈꯤꯅꯕ ꯇꯧꯔꯁꯤ. ꯍꯣꯏ ꯍꯣꯏ. ꯂꯨꯆꯤꯡꯕ, ꯑꯩꯒꯤ ꯋꯥꯗꯤ ꯃꯈꯣꯏ ꯃꯥꯏꯕ ꯃꯆꯥ ꯑꯅꯤꯗꯨ ꯊꯥꯖꯕ ꯌꯥꯕ ꯅꯠꯇꯦ ꯍꯥꯏꯔꯤꯁꯤꯅꯤꯀꯣ. ꯃꯈꯣꯏ ꯉꯥꯏꯗꯅ ꯂꯩꯔꯕꯗꯤ ꯑꯩꯈꯣꯏꯒꯤ ꯊꯧꯔꯝ ꯊꯧꯗꯥ ꯑꯃꯠꯇ ꯄꯥꯡꯕ ꯉꯝꯒꯅꯤ ꯍꯥꯏꯕ ꯊꯥꯖꯗꯦ. ꯑꯣ, ꯅꯪꯅ ꯌꯥꯝꯅ ꯈꯪꯕꯒꯤ ꯃꯑꯣꯡꯅꯤꯅꯦ. ꯑꯗꯨꯒꯤ ꯅꯠꯇꯦꯗ. ꯃꯅꯥ ꯑꯗꯨ ꯃꯣꯏꯅ ꯂꯧꯈꯤꯕ ꯇꯥꯔꯦ ꯍꯥꯏꯕꯅꯤꯗ. ꯑꯗꯨ ꯑꯣꯏꯔꯒꯅ ꯃꯅꯥꯗꯨ ꯅꯪ ꯅꯇꯣꯝꯇ ꯂꯧꯅꯤꯡꯉꯗꯤ ꯅꯪ ꯕꯨꯠ ꯑꯗꯨꯕꯨ ꯐꯥꯔꯨꯔꯣꯗꯅ. ꯑꯩꯗꯤ ꯑꯩꯒꯤ ꯏꯊꯧꯗꯤ ꯕꯨꯠ ꯐꯥꯕꯁꯨ ꯅꯠꯇꯅ. ꯃꯆꯤꯟꯁꯦ ꯑꯁꯨꯝ ꯈꯨꯝꯃꯤꯅꯦ. ꯈꯨꯝꯃꯤꯕ ꯅꯆꯤꯟꯗꯨꯗ ꯄꯣꯞ ꯂꯥꯎ ꯊꯥꯖꯤꯜꯂꯛꯀꯅꯤꯀꯣ. ꯄꯨꯡꯀꯥꯏ ꯀꯥꯏ ꯇꯣꯛꯀꯅꯤꯍꯦ. ꯑꯁꯤ ꯊꯣꯛꯀꯅꯤꯁꯦ ꯑꯩꯅ ꯍꯥꯟꯅ ꯈꯪꯂꯕꯅꯦꯕ. ꯀꯩꯅꯣ ꯈꯪꯂꯤꯕꯗꯨꯅ? ꯀꯩꯁꯨ ꯈꯪꯗꯦꯗ. ꯀꯔꯝꯕ ꯅꯨꯃꯤꯠꯇ ꯂꯥꯛꯀꯅꯤ ꯍꯥꯏꯕꯗꯨꯗꯤ ꯈꯪꯂꯦ. ꯑꯗꯨꯕꯨ ꯑꯁꯨꯛ ꯌꯥꯝꯕ ꯈꯨꯟꯖꯥ ꯑꯁꯤꯗ ꯑꯩꯈꯣꯏꯅ ꯂꯣꯏꯅ ꯁꯪꯗꯅ ꯂꯩꯕꯗꯤ ꯉꯝꯒꯗꯕꯗꯤ ꯅꯠꯇꯦ. ꯍꯣꯅꯦ, ꯑꯗꯨꯒꯤ ꯊꯧꯗꯥꯡꯗꯨꯅ
ꯑꯉꯝꯕꯅ ꯗꯥꯏꯇ ꯇꯧꯕ ꯇꯥꯕ ꯂꯥꯂꯣꯏꯁꯤꯡꯗꯨꯅ ꯃꯔꯣꯜ ꯑꯃ ꯃꯔꯜ ꯌꯥꯎꯗ꯭ꯔꯤꯗꯨꯒ ꯑꯗꯨꯒꯤꯗꯤ ꯏꯅꯤꯡꯊꯧꯅ ꯁꯤꯕꯒꯤ ꯗꯟꯗꯤ ꯄꯤꯅꯤ ꯍꯥꯏꯅ ꯍꯥꯏꯔꯒ ꯂꯣꯏꯔꯦ ꯌꯥꯝ ꯉꯥꯡꯗꯅ ꯂꯩ ꯑꯩꯅꯦ ꯍꯩ ꯆꯥꯅꯤꯡꯕꯅ ꯂꯣꯏꯔꯕꯅꯤ ꯁꯠ ꯁꯠ ꯆꯠꯁꯤ ꯑꯦ ꯅꯪꯅ ꯍꯥꯏꯔꯤꯗꯨꯕꯨ ꯑꯁꯦꯡꯕꯒꯤ ꯑꯗꯨꯃꯥꯏꯅꯒ ꯏꯅꯤꯡꯊꯧꯅꯒ ꯌꯥꯊꯪ ꯇꯧꯊꯔꯛꯄ ꯂꯩꯕ꯭ꯔꯥꯅꯦ ꯂꯩꯇꯦ ꯑꯗꯨꯏꯁꯨ ꯍꯥꯏꯖꯤꯜꯂꯗꯤ ꯑꯗꯨꯝ ꯃꯣꯏꯁꯨ ꯏꯅꯤꯡꯊꯧꯕꯨ ꯀꯤꯗꯅ ꯃꯇꯦꯡ ꯄꯥꯡꯂꯗꯕꯅꯤ ꯇꯣ ꯃꯣꯏ ꯅꯨꯄꯤꯒꯤ ꯄꯥꯏꯔꯛꯀꯤ ꯂꯧꯁꯤꯡ ꯑꯁꯤꯗꯤꯕ ꯅꯨꯄꯥ ꯑꯩꯈꯣꯏꯅꯒ ꯆꯥꯡꯗꯝꯅꯕ ꯌꯥꯕ ꯅꯠꯇꯦꯕ ꯌꯥꯔꯦ ꯇꯥꯅꯤꯡꯗ꯭ꯔꯦ ꯃꯆꯤꯟꯗꯤ ꯅꯨꯄꯤ ꯃꯔꯥꯏ ꯑꯃ ꯍꯦꯜꯂꯤ ꯅꯪꯅ ꯍꯥꯏꯔꯤꯕ ꯃꯌꯥꯝ ꯑꯗꯨꯕꯨ ꯑꯃꯠꯇ ꯁꯣꯏꯗ꯭ꯔꯕꯔꯥ? ꯅꯣꯏꯁꯨ ꯑꯩꯈꯣꯏꯁꯨ ꯏꯅꯤꯡꯊꯧꯒꯤ ꯌꯥꯊꯪ ꯄꯨꯔꯒ ꯃꯐꯝ ꯑꯁꯤꯗ ꯊꯧꯒꯥꯏ ꯄꯥꯡꯕ ꯂꯥꯛꯂꯤꯕꯅꯤ ꯑꯁꯤꯗꯕꯨ ꯑꯩꯅ ꯅꯈꯣꯏꯗ ꯀꯔꯤꯒꯤ ꯑꯃ ꯑꯣꯏꯗꯕ ꯉꯥꯡꯗꯧꯔꯤꯒꯦ ꯑꯗꯨꯒꯤ ꯅꯠꯇꯦꯗ ꯅꯣꯏꯅ ꯂꯣꯟꯅ ꯊꯕꯛ ꯑꯗꯨ ꯄꯥꯡꯊꯣꯛꯂꯒ ꯃꯅꯥ ꯂꯧꯈ꯭ꯔꯗꯤ ꯍꯥꯏꯗꯨꯅ ꯄꯥꯈꯠꯇꯅ ꯍꯥꯏꯕꯅꯤꯗ ꯏꯁ ꯋꯥꯔꯤꯗꯤ ꯑꯩꯈꯣꯏ ꯃꯅꯥ ꯃꯊꯨꯝ ꯑꯝꯇ ꯄꯥꯝꯖꯗꯦ ꯁꯦ ꯑꯩꯈꯣꯏꯒꯤ ꯍꯥꯏꯕꯕꯨꯅꯦ ꯊꯧꯒꯥꯏ ꯄꯥꯡꯕ ꯂꯣꯏꯔꯒ ꯃꯤꯌꯥꯝꯒꯤ ꯑꯋꯥꯕ ꯑꯁꯤꯕꯨ ꯀꯣꯛꯍꯜꯂꯒ ꯀꯣꯅꯨꯡꯗ ꯍꯟꯗꯨꯅ ꯐꯖꯅ ꯏꯪꯅ ꯆꯤꯛꯅ ꯂꯩꯕ ꯑꯗꯣ ꯃꯗꯨꯗꯅꯤ ꯍꯣꯏꯅꯦ ꯅꯆꯤꯟꯗꯕꯨꯗꯤ ꯑꯗꯨꯃꯥꯏꯅ ꯍꯥꯏꯅꯤ ꯑꯗꯨꯕꯨ ꯅꯕꯨꯛꯇꯗꯤ ꯀꯔꯤ ꯈꯜꯂꯤꯅꯣ ꯍꯥꯏꯕ ꯈꯪꯗꯕꯅꯤꯅꯀꯣ ꯑꯗꯨ ꯑꯣꯏꯔꯒꯅ ꯑꯩꯈꯣꯏꯗ ꯋꯥ ꯑꯃꯇ ꯍꯪꯂꯛꯂꯅꯨ ꯅꯣꯏꯁꯨ ꯅꯣꯏ ꯊꯣꯛꯄ ꯑꯩꯈꯣꯏꯁꯨ ꯑꯩꯈꯣꯏ ꯊꯣꯛꯄ ꯉꯝꯅꯕ ꯇꯧꯅꯔꯁꯤ ꯌꯥꯔꯦ ꯌꯦꯠꯅꯔꯅꯨ ꯑꯃꯒꯤꯁꯨ ꯐꯅꯕ ꯄꯨꯔꯅꯤꯃꯥ ꯅꯨꯃꯤꯠ ꯉꯥꯏꯔꯁꯤ ꯑꯗꯨꯒ ꯀꯥꯡꯂꯨꯞ ꯈꯥꯏꯗꯣꯛꯂꯒ ꯑꯉꯥꯡ ꯂꯩꯕ ꯌꯨꯝꯊꯣꯡ ꯈꯨꯗꯤꯡ ꯂꯥꯂꯣꯏꯁꯤꯡꯅ ꯉꯥꯛꯍꯜꯂꯁꯤ ꯑꯣ ꯑꯗꯨꯅꯤꯗꯅ ꯑꯗꯨꯃꯥꯏꯅ ꯋꯥꯈꯜ ꯏꯇꯥ ꯇꯥꯅ ꯍꯥꯏꯔꯕꯗꯤ ꯐꯩꯗꯅ ꯃꯁꯤꯗꯩꯗ ꯃꯅꯥ ꯃꯊꯨꯝ ꯈꯜ ꯂꯩꯕ ꯃꯤꯅꯗꯤ ꯋꯥꯈꯜ ꯇꯥꯅꯒ ꯈꯟꯕꯖꯥꯠ ꯅꯠꯇꯦ ꯀꯔꯤ ꯅꯪꯅ ꯀꯔꯤ ꯈꯪꯗꯅ ꯑꯣ ꯌꯥꯔꯦ ꯑꯩꯅ ꯌꯦꯠꯅꯔꯅꯨ ꯍꯥꯏꯗꯤ ꯌꯦꯠꯅꯔꯅꯨ ꯀꯩꯗꯧꯔꯒꯦ ꯅꯨꯃꯤꯠꯇꯨꯁꯨ ꯅꯣꯡ ꯅꯤꯅꯤ ꯋꯥꯠꯂꯤꯕꯅꯤꯅ ꯀꯔꯤ ꯇꯧꯕ ꯌꯥꯏ ꯍꯥꯏꯕꯗꯣ ꯆꯦꯛꯁꯤꯟ ꯊꯧꯔꯥꯡ ꯂꯧꯈꯠꯅꯕ ꯇꯧꯁꯤ ꯃꯇꯝꯅ ꯁꯨꯝ ꯍꯧꯈꯤꯕꯅ ꯄꯨꯔꯅꯤꯃꯥ ꯅꯨꯃꯤꯠꯀꯤ ꯅꯨꯃꯤꯗꯥꯡ ꯑꯣꯏꯔꯛꯂꯕꯗ ꯃꯈꯣꯏ ꯃꯌꯥꯝ ꯑꯗꯨ ꯃꯐꯝ ꯆꯥꯕ ꯌꯦꯡꯗꯨꯅ ꯂꯣꯠꯂꯒ ꯂꯩꯅꯔꯝꯃꯤ ꯌꯨꯝꯒꯤ ꯌꯥꯡꯂꯦꯟ ꯑꯁꯤꯗ ꯇꯧꯔꯤꯕꯁꯤꯕꯨ ꯆꯨꯝꯂꯤꯕ꯭ꯔꯥ ꯈꯪꯗꯦꯅꯦ ꯑꯁꯤꯗꯤ ꯌꯥꯡꯒꯥꯏꯗꯅꯤꯅꯦ ꯐꯅꯕ ꯃꯑꯣꯡ ꯇꯥꯔꯤꯅꯦ ꯂꯩꯔꯤꯕ ꯐꯤꯕꯝ ꯑꯁꯤꯗꯤ ꯚꯨꯠꯅ ꯎꯕꯗ ꯚꯨꯠꯅꯕꯨ ꯑꯣꯏꯅ ꯈꯪꯂꯒ ꯆꯦꯟꯈꯤꯕ꯭ꯔꯥ ꯈꯪꯕꯣꯗꯦꯅꯦ ꯚꯨꯠꯅ ꯏꯆꯥ ꯆꯦꯟꯈ꯭ꯔꯦ ꯀꯅꯥ ꯂꯩꯒꯦ ꯚꯨꯠꯅ ꯑꯩꯒꯤ ꯏꯆꯥ ꯆꯦꯟꯈ꯭ꯔꯦ ꯀꯗꯥꯏꯗꯅꯣ ꯍꯧꯖꯤꯛꯀꯤ ꯃꯈꯣꯜ ꯑꯗꯨ ꯀꯗꯥꯏꯗꯅꯣ ꯑꯁꯨꯝꯅ ꯑꯇꯩꯁꯨ ꯀꯩꯁꯨ ꯏꯃꯨꯡ ꯑꯗꯨꯗ ꯍꯣꯠꯆꯤꯜꯂꯛꯂꯝꯃꯤ ꯑꯗꯨꯒ ꯏꯉꯛ ꯏꯆꯥꯗꯣ ꯅꯥꯎꯁꯣꯝꯗ ꯁꯨꯞꯂꯝꯕꯅꯦ ꯑꯉꯥꯡꯅ ꯀꯞꯄꯒꯤ ꯃꯈꯣꯜ ꯇꯥꯕꯗ ꯑꯩꯅ ꯀꯤꯗꯨꯅ ꯏꯆꯥꯗꯣ ꯄꯥꯡꯈꯠꯄꯅꯦ ꯑꯗꯨꯕꯨ ꯏꯈꯪ ꯈꯪꯍꯧꯗꯅ ꯑꯍꯥꯡꯕ ꯃꯥꯂꯪꯗꯒꯤ ꯑꯃꯨꯕ ꯑꯃ ꯊꯣꯛꯂꯛꯂꯒ ꯏꯆꯥꯗꯣ ꯃꯨꯟꯗꯧꯒꯤ ꯇꯧꯔꯝꯃꯤ ꯃꯇꯝꯗꯨꯗ ꯃꯈꯣꯏ ꯃꯄꯥꯅ ꯚꯨꯠ ꯑꯗꯨꯗ ꯊꯥꯡꯅ ꯌꯥꯟꯒꯦ ꯇꯧꯕꯗꯒꯤ ꯚꯨꯠ ꯑꯗꯨꯒ ꯉꯥꯏꯍꯥꯛ ꯃꯨꯛꯅꯔꯝꯃꯤ ꯑꯗꯨꯒ ꯑꯩꯅ ꯄꯝꯂꯤꯕ ꯏꯆꯥꯕꯨ ꯌꯦꯡꯊꯔꯨꯕꯗ ꯏꯆꯥꯗꯤ ꯑꯣꯏꯔꯝꯗ꯭ꯔꯦ ꯂꯩꯕꯥꯛꯅ ꯁꯥꯕ ꯂꯥꯏ ꯐꯗꯤꯕꯤ ꯑꯁꯤ ꯑꯣꯏꯗꯨꯅ ꯂꯩꯔꯝꯂꯦ ꯑꯇꯩ ꯏꯃꯨꯡ ꯊꯪꯅꯕꯁꯤꯡꯁꯨ ꯇꯥꯕ꯭ꯔꯥ ꯍꯥꯏꯅ ꯑꯃꯨꯛꯇ ꯍꯪꯂꯨꯒꯦ ꯍꯪꯂꯨꯔꯅꯨ ꯂꯥꯏ ꯐꯠꯇꯕ ꯁꯥꯟꯅꯕ ꯃꯤ ꯑꯃꯅ ꯁꯥꯟꯅꯕꯅꯤ ꯈꯨꯜ ꯑꯁꯤꯗ ꯃꯁꯤꯗ ꯁꯣꯏꯗꯅ ꯂꯩꯔꯝꯒꯅꯤ ꯍꯥꯏ ꯂꯥꯂꯣꯏꯁꯥ ꯍꯧꯖꯤꯛꯃꯛ ꯈꯨꯜꯒꯤ ꯈꯨꯟꯖꯤꯟꯗꯨ ꯊꯤꯡꯖꯤꯟꯗꯨꯅ ꯀꯅꯥ ꯑꯃꯠꯇ ꯊꯣꯛꯍꯟꯗꯅ ꯈꯨꯜꯒꯤ ꯏꯃꯨꯡ ꯃꯅꯨꯡ ꯄꯨꯝꯕ ꯂꯧꯁꯪ ꯁꯪꯇꯞꯅꯆꯤꯡꯕ ꯑꯃꯠꯇ ꯆꯤꯊꯗꯅ ꯊꯤꯌꯨ ꯐꯒꯅꯤ ꯑꯉꯝꯕ ꯂꯥꯂꯣꯏꯁꯥ ꯀꯅꯥ ꯑꯃꯠꯇ ꯊꯦꯡꯅꯗꯕ꯭ꯔꯥ ꯑꯉꯝꯕ ꯁꯣꯝꯗ ꯑꯃꯨꯛꯇ ꯂꯥꯛꯄꯤꯌꯨ ꯀꯩꯗꯧꯔꯦ ꯑꯉꯝꯕ ꯑꯁꯤꯒꯤ ꯁꯨꯔꯨꯡ ꯑꯁꯤꯒꯤ ꯃꯅꯨꯡꯗ ꯁꯣꯏꯗꯅ ꯑꯉꯥꯡ ꯑꯗꯣ ꯄꯨꯁꯤꯜꯂꯝꯒꯗꯕ ꯃꯥꯜꯂꯦ ꯃꯈꯣꯜꯁꯨ ꯍꯥꯏꯐꯦꯠ ꯇꯥꯈꯤ ꯑꯉꯝꯕ ꯀꯔꯤ ꯇꯧꯔꯦ ꯁꯨꯔꯨꯡ ꯑꯁꯤꯗ ꯂꯩꯕ ꯃꯥꯜꯂꯦ ꯍꯥꯏꯔꯒꯅ ꯁꯨꯔꯨꯡ ꯑꯁꯤꯗ ꯆꯪꯂꯒ ꯊꯤꯔꯨ ꯑꯁꯤꯗꯅ ꯑꯃꯥꯏꯕ ꯊꯥꯏꯅ ꯏꯄꯥ ꯏꯄꯨ ꯍꯥꯛꯇꯛꯇꯒꯤ ꯍꯧꯅ ꯁꯨꯔꯨꯡ ꯑꯁꯤꯗ ꯆꯪꯕ ꯃꯤ ꯑꯗꯨꯗꯤ
ꯍꯤꯡꯅ ꯍꯜꯂꯛꯇꯦ ꯍꯥꯏꯅ ꯀꯅꯥ ꯑꯃꯠꯇ ꯆꯪꯅꯗꯕ ꯃꯐꯝꯅꯤ. ꯅꯈꯣꯏ ꯑꯃꯠꯇ ꯆꯪꯕ ꯉꯝꯂꯣꯏ ꯍꯥꯏꯔꯁꯨ ꯑꯩꯗꯤ ꯆꯪꯗꯕ ꯌꯥꯗꯕꯅꯤ. ꯍꯥꯏ, ꯀꯔꯤꯅꯣ ꯃꯁꯤꯒꯤ ꯅꯤꯡꯊꯦꯝꯖꯥꯎꯁꯤꯅ ꯆꯪꯈ꯭ꯔꯤꯕ ꯑꯁꯤꯕꯣ? ꯍꯥꯏ, ꯈꯥꯝꯃꯒ ꯅꯪꯗꯦꯅꯦ. ꯃꯇꯣꯝꯇ ꯊꯥꯗꯣꯛꯈꯤꯕ ꯌꯥꯗꯦ. ꯑꯩꯁꯨ ꯏꯟꯅꯍꯧꯗꯕ ꯌꯥꯗꯦ. ꯑꯁꯨꯝꯅ ꯃꯈꯣꯏꯁꯤꯡ ꯑꯗꯨ ꯁꯨꯔꯨꯡ ꯑꯗꯨꯗ ꯁꯨꯝ ꯆꯪꯂꯛꯄꯗꯗꯤ ꯃꯀꯣꯛꯁꯤꯡ ꯑꯗꯨ ꯑꯁꯨꯝ ꯉꯥꯎꯈꯠꯂꯛꯂꯝꯃꯤ. ꯃꯃꯤꯠ ꯃꯅꯥ ꯑꯗꯨꯁꯨ ꯃꯁꯦꯝ ꯃꯔꯥꯡ ꯑꯣꯏꯅ ꯎꯔꯛꯂꯝꯃꯤ. ꯃꯇꯝ ꯑꯗꯨꯗ ꯅꯤꯡꯊꯦꯝꯖꯥꯎꯅ ꯈꯣꯟꯖꯦꯜ ꯀꯜꯂꯞꯅ, ꯅꯈꯣꯏ ꯅꯅꯥꯇꯣꯟ ꯃꯦꯟꯁꯤꯟꯅꯧꯀꯣ. ꯁꯨꯔꯨꯡ ꯃꯅꯨꯡꯒꯤ ꯅꯨꯡꯁꯤꯠ ꯑꯁꯤ ꯃꯌꯥꯏ ꯀꯥꯕ ꯅꯨꯡꯁꯤꯠ ꯁꯤꯜꯂꯦ. ꯑꯁꯨꯝꯅ ꯅꯤꯡꯊꯦꯝꯖꯥꯎꯅ ꯍꯥꯏꯕꯗꯒꯤ ꯑꯇꯩꯁꯨ ꯃꯅꯥꯇꯣꯟ ꯑꯗꯨ ꯃꯦꯜꯂꯝꯃꯤ. ꯑꯁꯨꯝꯅ ꯃꯈꯣꯏ ꯑꯍꯨꯝ ꯑꯗꯨ ꯀꯟꯅ ꯆꯦꯟꯊꯣꯔꯛꯂꯕ ꯃꯇꯨꯡ ꯁꯨꯔꯨꯡ ꯑꯗꯨꯒꯤ ꯃꯊꯣꯡ ꯌꯧꯔꯛꯄꯗ ꯃꯌꯥꯏ ꯀꯥꯕ ꯅꯨꯡꯁꯤꯠ ꯁꯤꯠꯂꯝꯕ ꯑꯗꯨꯒꯤ ꯃꯅꯤꯜ ꯐꯪꯗ꯭ꯔꯕꯗ, ꯍꯥꯡꯗꯣꯛꯅꯔꯣ ꯌꯥꯔꯦ. ꯑꯁꯤ ꯍꯥꯏꯔꯒ ꯁꯨꯔꯨꯡꯒꯤ ꯃꯊꯣꯡ ꯑꯗꯨ ꯍꯥꯡꯒꯦ ꯍꯦꯛ ꯇꯧꯕꯒ, ꯉꯥꯏꯈꯣ. ꯀꯩꯗꯧꯔꯒꯦ? ꯃꯊꯣꯡ ꯑꯁꯤꯗ ꯀꯔꯤꯒꯨꯝꯕ ꯑꯔꯣꯟꯕ ꯈꯨꯠꯁꯨ ꯈꯨꯠꯂꯥꯏ ꯁꯣꯛꯅ ꯄꯥꯅꯕ ꯌꯥꯗꯕ ꯂꯩꯔꯝꯕꯁꯨ ꯌꯥꯏ. ꯑꯩ ꯑꯃꯨꯛꯇ ꯌꯦꯡꯈꯤꯒꯦ. ꯌꯦꯡꯕꯤꯔꯣ. ꯑꯁꯨꯝꯅ ꯀꯨꯞꯅ ꯌꯦꯡꯂꯕ ꯇꯨꯡꯗ ꯀꯔꯤꯁꯨ ꯑꯀꯥꯏꯕ ꯂꯩꯇ꯭ꯔꯕꯗ ꯃꯈꯣꯏ ꯑꯍꯨꯝ ꯑꯗꯨ ꯃꯊꯣꯡꯗꯨꯕꯨ ꯍꯥꯡꯗꯨꯅ ꯃꯅꯨꯡꯗ ꯆꯪꯂꯛꯄꯗ ꯄꯨꯔꯥ ꯑꯉꯛꯄ ꯇꯥꯏꯕꯪ ꯑꯃ ꯑꯣꯏꯗꯨꯅ ꯂꯩꯔꯝꯃꯤ. ꯀꯩꯅꯣ ꯁꯤꯗꯤ? ꯇꯥꯏꯕꯪ ꯑꯃ ꯑꯣꯏꯗꯨꯅ ꯂꯩꯔꯝꯂꯦꯗꯅ. ꯁꯤꯗꯤ ꯈꯨꯜ ꯑꯃ ꯑꯣꯏꯅ ꯇꯥꯕ ꯃꯥꯜꯂꯤꯅꯦ. ꯏꯆꯝ ꯆꯝꯊꯣꯛꯄ ꯃꯑꯣꯡ ꯑꯁꯤꯗ ꯂꯥꯏꯊꯣꯛꯅ ꯈꯟꯒꯅ ꯅꯈꯣꯏ. ꯑꯁꯨꯝꯅ ꯍꯥꯏꯅꯔꯤꯉꯩ ꯆꯔꯛ ꯑꯗꯨꯗ ꯈꯨꯟꯖꯥ ꯃꯈꯣꯏ ꯈꯔꯅ ꯃꯈꯣꯏ ꯑꯍꯨꯝ ꯑꯗꯨꯕꯨ ꯀꯣꯏꯁꯤꯜꯂꯒ, ꯀꯅꯥꯅꯣ ꯅꯣꯏꯗꯤ? ꯃꯐꯝ ꯑꯁꯤꯗ ꯀꯔꯝꯅ ꯌꯧꯔꯛꯂꯤꯕ? ꯑꯉꯥꯡ ꯍꯦꯛ ꯍꯦꯛ ꯃꯥꯡꯂꯤꯕ ꯑꯁꯦ ꯅꯣꯏꯗ ꯍꯨꯔꯥꯟꯕ ꯁꯣꯏꯗꯅ ꯑꯣꯏꯔꯝꯒꯅꯤ. ꯋꯥꯔꯤꯁꯤꯡꯗꯣ ꯁꯣꯝꯗ ꯑꯣꯏꯅ ꯏꯪꯅ ꯁꯥꯟꯅꯁꯤ. ꯀꯩꯒꯤꯅꯣ ꯅꯣꯏ ꯑꯉꯥꯡꯁꯤꯡ ꯑꯗꯨꯕꯨ ꯍꯨꯔꯥꯜꯂꯤꯗꯤ? ꯑꯩꯈꯣꯏꯒꯤ ꯈꯨꯜ ꯑꯁꯦ ꯃꯤꯁꯤꯡ ꯑꯁꯨꯝ ꯍꯟꯊꯔꯛꯄꯅ ꯈꯨꯜ ꯑꯁꯤ ꯃꯨꯠꯈꯤꯗꯧꯔꯦ. ꯑꯗꯨꯅ ꯃꯁꯥ ꯑꯁꯣꯟꯕ ꯑꯉꯥꯡꯁꯤꯡ ꯑꯗꯨꯕꯨ ꯍꯨꯔꯥꯜꯂꯕ ꯃꯇꯨꯡ ꯃꯥꯏꯕꯅ ꯌꯦꯡꯕꯗ ꯐꯕ ꯑꯉꯥꯡꯁꯤꯡꯗꯤ ꯑꯗꯨꯃꯛ ꯑꯩꯈꯣꯏꯒꯤ ꯈꯨꯜꯒꯤ ꯃꯤ ꯑꯣꯏꯍꯟꯅꯕꯅꯤ. ꯍꯥꯟꯅ ꯑꯣꯏꯔꯦ. ꯍꯧꯖꯤꯛꯇꯤ ꯑꯩꯈꯣꯏꯅ ꯈꯪꯂꯕꯅꯤꯅ ꯅꯈꯣꯏ ꯂꯣꯏꯅ ꯗꯟꯗꯤ ꯐꯪꯕ ꯇꯥꯕꯅꯤ. ꯅꯠꯇꯦ. ꯑꯃꯨꯛꯇ ꯇꯞꯊꯈꯣ. ꯈꯨꯜ ꯑꯁꯤ ꯑꯇꯩ ꯂꯝꯒꯤ ꯃꯤꯈꯩꯒ ꯃꯥꯟꯅꯗꯕꯅꯤ. ꯀꯔꯤꯒꯨꯝꯕ ꯋꯥ ꯑꯃꯇ ꯍꯥꯏꯕ ꯌꯥꯗꯕ. ꯃꯪꯇꯥꯛ ꯃꯥꯏꯕ ꯅꯠꯇꯅ ꯑꯇꯩꯗꯤ ꯃꯥꯅ ꯂꯣꯏꯅ ꯁꯨꯡꯈ꯭ꯔꯕꯅꯤ. ꯐꯔꯦ. ꯃꯪꯇꯥꯛ ꯃꯥꯏꯕ ꯍꯥꯏꯗꯨ ꯀꯧꯔꯛꯂꯣ. ꯋꯥ ꯃꯌꯦꯛ ꯁꯦꯡꯅ ꯍꯥꯏꯅꯒꯦ. ꯅꯣꯏꯅ ꯍꯥꯏꯁꯤꯕꯣ? ꯌꯥꯅꯤ. ꯄꯥꯈꯠꯄꯤꯒꯅꯨ. ꯑꯩꯈꯣꯏꯅ ꯉꯝꯅꯕ ꯑꯗꯨꯃꯛ ꯍꯥꯏꯅꯒꯦ. ꯐꯔꯦ ꯑꯗꯨꯗꯤ. ꯑꯁꯨꯝꯅ ꯈꯨꯜ ꯑꯗꯨꯒꯤ ꯈꯨꯜꯂꯥꯛꯄ ꯑꯗꯨꯅ ꯈꯨꯟꯖꯥ ꯃꯤꯌꯥꯝꯒ ꯂꯣꯏꯅꯗꯨꯅ ꯃꯪꯇꯥꯛ ꯃꯥꯏꯕꯁꯨ ꯂꯣꯏꯅꯅ ꯂꯥꯛꯃꯤꯟꯅꯔꯝꯃꯤ. ꯑꯁꯨꯝꯅ ꯃꯪꯇꯥꯛ ꯃꯥꯏꯕꯅ, ꯀꯅꯥꯅꯣ ꯑꯩꯒꯤ ꯃꯥꯌꯣꯛꯇ ꯋꯥ ꯍꯥꯏꯔꯤꯁꯦ? ꯑꯩꯈꯣꯏꯅꯤꯅꯦ. ꯑꯐꯥꯎ ꯌꯥꯝꯅ ꯁꯥꯔꯤꯁꯦ ꯈꯪꯉꯅꯤꯗ. ꯃꯟꯇ꯭ꯔ ꯁꯣꯟꯖꯟꯒꯦꯕ. ꯀꯩꯅꯣꯅꯦ ꯃꯥꯅ ꯁꯣꯜꯂꯤꯕ ꯃꯟꯇ꯭ꯔ ꯃꯌꯥꯝ ꯑꯁꯤꯕꯨ? ꯀꯩꯅꯣ ꯃꯥ ꯇꯧꯔꯤꯁꯤꯕꯣ? ꯑꯁꯨꯝꯅ ꯁꯣꯜꯂꯤꯕ ꯃꯟꯇ꯭ꯔ ꯑꯗꯨ ꯃꯈꯨꯠꯇꯒꯤ ꯃꯈꯨꯝ ꯑꯃ ꯃꯈꯣꯏ ꯑꯍꯨꯝ ꯇꯝꯅ ꯂꯪꯁꯤꯟꯒꯦ ꯇꯧꯕꯗ ꯅꯤꯡꯊꯦꯝꯖꯥꯎꯅ ꯃꯈꯨꯠ ꯑꯗꯨ ꯇꯥꯞ ꯄꯥꯏꯔꯒ, ꯃꯥꯏꯕꯒ ꯁꯥꯖꯤꯟꯅꯗꯅ ꯈꯪꯉꯤꯗꯅ ꯃꯁꯤ ꯃꯈꯨꯠ ꯂꯩꯊꯦꯛꯀꯦ ꯃꯁꯤ. ꯀꯔꯤꯅꯣ ꯃꯥꯏ ꯃꯈꯨꯠꯇꯒꯤꯁꯤꯗꯤ?
헤이씨. 깡라 옌가 까니가 또 신나라가 미싱나 마야이 까바 팟다바 바꾸무치 싸이라가 낭나 빵탈라가 숨리네바 강네바 마야마 코이시 팟다바 라이는 사동 오이드는 락라가 홀라시 와와바 삐바 락리바 ngaktane 마코이부 캉악 삐가노 아빵가 미얌 시대 낭가 남탁 라이팅이 와 하질리네바 마얌 아목다 답답이고 Mangda lariba nupa si maiba nate. Mayay ka polam singa si punsilaga. Maya munam sinda na tamlaga. Masari kana ba law na ba. Huana ba misagne. Maya moy na hariba si taza biruno. Nakoy na makoy ki dhar mutta na huralo na ba ngang singa do. Tiba lak pa miyoy ngakta ni. Maya pakat bigano. Ay samak ana ay kia maiba ni. Maya ang ginungay taba. 쿨러시드 탱나리바 아와바 뽐바 아이 코이나 꼭 한적이 미 앙앙 물라가나 코이 쿨러시 묻다나바 떠우바 하이바시 아파바 각나때 미수 마마마 빨레리바니 마코이 싱아도 카이나리바니 아드나 마야마수 와칼 아묵다 칸타비요 파레 파레 아이코이부 파가니 하이라바디 앙앙싱가도 비톡사라게 아두부 아이코이디 판다바 야다바니고 아이 코이나 소이드나 파나보 호나적이 Asumna, kunja miyam singado ki yananaduna, angang singado, mama mapada, loy na pitok lang. Aduga, but angang sabagi watok aduso, manamanin naidana, loy sin kiram.